ꯑꯁꯂꯥꯃꯨ ꯑꯂꯥꯏꯀꯨꯝ ꯃꯌꯥꯝ, ꯀꯝ ꯇꯧꯅꯔꯤꯒꯦ? ꯂꯥꯛꯑꯝꯅꯤ ꯍꯧꯖꯤꯛ ꯁꯥꯎꯟ ꯂꯥꯛꯑꯝꯅꯤ꯫ ꯋꯥ ꯑꯂꯥꯏꯀꯨꯝ ꯑꯁꯂꯥꯝ꯫ ꯂꯥꯛꯂꯝꯃꯅꯤ, ꯁꯥꯎꯟ ꯂꯥꯛꯂꯝꯃꯅꯤ꯫ ꯃꯌꯥꯝ ꯀꯝ ꯀꯝ ꯇꯧꯅꯔꯤꯕꯅꯣ? ꯏꯝꯄꯣꯔꯇꯦꯟ ꯑꯞꯗꯦꯠ ꯈꯔ ꯂꯩ꯫ ꯃꯅꯤꯄꯨꯔꯒꯤ ꯚꯤꯗꯤꯑꯣ ꯈꯔꯁꯨ ꯌꯥꯝ ꯀꯟꯅ ꯚꯥꯏꯔꯦꯜ ꯑꯣꯏꯔꯤ꯫ ꯑꯦꯝꯁꯇ ꯃꯈꯣꯏꯒꯤ ꯀꯅꯥꯒꯨꯝꯕ ꯁꯤꯕ ꯈꯣꯠꯄ ꯈꯔ ꯌꯥꯎꯔꯕ꯭ꯔꯣ? ꯍꯣꯁꯄꯤꯇꯥꯜꯗ ꯈꯔ ꯃꯤ ꯂꯥꯡ ꯁꯤꯕꯒꯤ ꯌꯥꯝ ꯀꯟꯅ ꯚꯥꯏꯔꯦꯜ ꯑꯃ ꯑꯣꯏꯔꯤ꯫ ꯌꯥꯝꯅ ꯅꯨꯡꯉꯥꯏꯇꯦ꯫ ꯋꯥꯂꯩꯀꯨꯝ ꯑꯁꯂꯥꯝ꯫ ꯑꯁꯤꯗ ꯑꯩꯅ ꯚꯤꯗꯤꯑꯣꯗꯨꯗ ꯑꯩ ꯊꯦꯡꯅꯕ ꯀꯩꯅꯣꯝ ꯈꯔ ꯊꯣꯡ ꯂꯥꯡ ꯊꯨꯒꯥꯏꯗꯅ, ꯈꯤꯜꯀꯤ ꯈꯔ, ꯊꯣꯡ ꯈꯔ ꯀꯥꯎꯗꯅ ꯊꯤꯟꯗꯅ ꯇꯧꯔꯤꯗꯣ, ꯑꯗꯨꯗꯤ ꯂꯥꯜꯂꯤ, ꯑꯩꯒꯤ ꯍꯤꯁꯥꯞꯇꯅꯤ ꯍꯥꯏꯔꯤꯁꯦ꯫ ꯑꯗꯨꯒꯨꯝꯕ ꯊꯣꯡ, ꯑꯗꯨꯒꯨꯝꯕ ꯈꯤꯔꯀꯤ ꯑꯗꯨ ꯁꯥꯒꯦ ꯍꯥꯏꯕ ꯉꯝꯒꯅꯤ ꯅꯠꯇ꯭ꯔꯦ꯫ ꯔꯤꯝꯁꯇ, ꯃꯥꯅꯦ, ꯔꯤꯝꯁꯇ ꯑꯗꯨ ꯊꯣꯡ ꯂꯥꯡ ꯊꯨꯒꯥꯏ ꯌꯩꯈꯥꯏꯗꯅ ꯇꯧꯔꯤꯗꯣ, ꯑꯗꯨꯗꯤ ꯑꯩꯒꯤ ꯍꯤꯁꯥꯞꯇ ꯂꯥꯜꯂꯤꯍꯦ꯫ ꯊꯣꯡ ꯂꯥꯡ ꯀꯥꯎꯊꯦꯛ ꯊꯨꯗꯦꯛꯇꯅ ꯊꯣꯡ ꯂꯥꯡꯗꯨꯗ ꯄꯥꯡꯒꯜ ꯎꯠꯂꯤꯗꯣ, ꯑꯗꯨꯗꯤ ꯂꯥꯜꯂꯤ꯫ ꯉꯁꯥꯏꯒꯤ ꯑꯗꯨꯗ ꯆꯦꯟꯅꯕ ꯃꯤꯗꯣ ꯑꯗꯨꯕꯨ ꯀꯥꯎꯒꯅꯤꯕꯅꯤ ꯑꯩꯒꯤ ꯍꯤꯁꯥꯞꯇꯗꯤ꯫ ꯑꯗꯨꯒ ꯊꯣꯡ ꯂꯥꯡ ꯁꯝꯄꯠꯇꯤ, ꯑꯗꯨ ꯁꯔꯀꯥꯔꯤ ꯁꯝꯄꯠꯇꯤ, ꯅꯈꯣꯏ ꯃꯌꯥꯝꯒꯤ ꯁꯝꯄꯠꯇꯤꯅꯤ꯫ ꯋꯥꯂꯩꯀꯨꯝ ꯑꯁꯂꯥꯝ꯫ ꯑꯗꯨ ꯊꯨꯒꯥꯏ ꯌꯩꯈꯥꯏꯗꯅ ꯇꯧꯕꯗꯨꯗꯤ ꯅꯨꯡꯉꯥꯏꯇꯦ꯫ ꯁꯦꯡꯅ ꯍꯥꯏꯕꯗ ꯁꯥꯒꯦ, ꯍꯧꯖꯤꯛꯀꯤ ꯁꯔꯀꯥꯔ ꯃꯇꯥꯁꯤꯅ ꯑꯗꯨꯝ ꯑꯃꯨꯛꯀ ꯁꯥꯕꯤꯔꯛꯀꯅꯤ ꯍꯥꯏꯕꯁꯤ ꯊꯥꯖꯗꯕ꯫ ꯑꯗꯨꯒꯨꯝꯕ ꯍꯣꯁꯄꯤꯇꯥꯜ, ꯑꯗꯨꯒꯨꯝꯕ ꯑꯩꯈꯣꯏꯒꯤ ꯂꯥꯏꯔꯤꯛ ꯂꯥꯏꯁꯨ ꯇꯝꯐꯝ, ꯑꯗꯩꯗꯤ ꯗꯥꯛꯇꯔ ꯍꯣꯁꯄꯤꯇꯥꯜ ꯑꯣꯏꯒꯦꯔꯥ, ꯁ꯭ꯀꯨꯜ ꯑꯣꯏꯒꯦꯔꯥ, ꯑꯃ ꯑꯃ ꯑꯣꯏꯒꯦꯔꯥ, ꯍꯧꯖꯤꯛꯀꯤ ꯂꯩꯔꯤꯕ ꯁꯔꯀꯥꯔꯁꯤꯅ ꯁꯥꯔꯔꯣꯏ ꯍꯥꯏꯕ, ꯁꯨꯞꯁꯥ ꯁꯥꯔꯔꯣꯏ ꯍꯥꯏꯕ꯫ ꯑꯗꯨꯅ ꯑꯗꯨ ꯈꯣꯇꯤ ꯇꯧꯗꯕꯤꯗ ꯉꯁꯥꯏꯒꯤ ꯆꯦꯟꯅꯕ ꯃꯤꯗꯣ ꯑꯗꯨꯕꯨ ꯋꯥꯔꯛꯄꯤꯔꯗꯤ ꯌꯥꯝꯅ ꯐꯒꯅꯤ ꯍꯥꯏꯅ ꯈꯟꯖꯩ꯫ ꯑꯩꯒꯤ ꯍꯤꯁꯥꯞꯅꯤ, ꯅꯈꯣꯏ ꯃꯌꯥꯝꯅ ꯈꯪꯉꯤ ꯅꯈꯣꯏꯒꯤ ꯍꯤꯁꯥꯞꯇꯨꯗꯤ꯫ ꯑꯩꯒꯤ ꯍꯤꯁꯥꯞꯇꯅꯤ ꯑꯩꯅ ꯍꯥꯏꯔꯤꯁꯦ꯫ ꯀꯔꯤ ꯑꯗꯨꯒꯨꯝꯕ ꯍꯣꯁꯄꯤꯇꯥꯜ ꯑꯣꯏꯒꯦꯔꯥ, ꯁ꯭ꯀꯨꯜ ꯑꯣꯏꯒꯦꯔꯥ, ꯕꯤꯆꯥꯔ ꯂꯥꯛꯑꯅꯤ, ꯁꯖꯤꯅꯥ ꯕꯤꯆꯥꯔ ꯂꯥꯛꯑꯅꯤ꯫ ꯃꯥꯗꯣ ꯍꯧꯖꯤꯛꯀꯤ ꯍꯣꯁꯄꯤꯇꯥꯜꯒꯤꯁꯦ ꯂꯣꯏꯁꯤꯜꯂꯝꯈꯤꯒꯦ ꯋꯥꯐꯝꯁꯦ꯫ ꯄꯥꯎ ꯃꯌꯥꯝ ꯑꯃ ꯂꯩ, ꯄꯥꯎ ꯏꯝꯄꯣꯔꯇꯦꯟ ꯏꯝꯄꯣꯔꯇꯦꯟ ꯄꯥꯎ ꯂꯩ, ꯋꯥꯔꯤꯁ ꯌꯥꯝꯅ ꯄꯥꯎ ꯃꯔꯤ ꯃꯉꯥꯅꯤ꯫ ꯊꯨꯒꯥꯏꯕꯁꯦ ꯍꯁꯟ ꯁꯥꯍꯤꯅ ꯊꯨꯒꯥꯏ ꯌꯩꯈꯥꯏꯕꯁꯦ ꯀꯔꯤꯒꯤ ꯍꯥꯏꯕꯗꯤ ꯍꯧꯖꯤꯛꯀꯤ ꯁꯔꯀꯥꯔ ꯃꯇꯥꯁꯤꯅ, ꯍꯧꯖꯤꯛꯀꯤ ꯒꯣꯔꯃꯦꯟ ꯃꯇꯥ ꯑꯩꯈꯣꯏꯒꯤ ꯏꯟꯗꯤꯌꯥꯗ ꯂꯩꯔꯤꯁꯤꯅ ꯑꯗꯨꯒꯨꯝꯕ ꯁꯥꯔꯛ ꯈꯣꯠꯂꯛꯀꯅꯤ ꯍꯥꯏꯕ ꯊꯥꯖꯗꯕ꯫ ꯃꯗꯨ ꯊꯨꯒꯥꯏ ꯌꯩꯈꯥꯏꯗꯕꯤꯗ ꯉꯁꯥꯏꯒꯤ ꯆꯦꯟꯔꯤꯕ ꯃꯤꯑꯣꯏꯗꯣ ꯑꯗꯨꯕꯨ ꯑꯆꯧꯕ ꯗꯟꯗꯤ ꯄꯤꯒꯅꯤꯕꯅꯤ ꯃꯥꯏ ꯃꯊꯛꯇ꯫ ꯑꯆꯧꯕ ꯗꯟꯗꯤ꯫ ꯀꯔꯤꯒꯤ ꯍꯥꯏꯕꯗꯤ ꯁꯤꯗ ꯇꯨꯡ ꯅꯥꯎ ꯊꯣꯛꯂꯛꯇꯅꯕ ꯁꯤꯒꯨꯝꯕ ꯘꯇꯅꯥ꯫ ꯌꯦꯡꯉꯨ, ꯁꯤꯈꯤꯕ ꯃꯤꯗꯨ ꯑꯩꯈꯣꯏꯁꯨ ꯅꯨꯡꯉꯥꯏꯇꯦ, ꯑꯦꯅꯤ ꯑꯣꯏꯁꯅꯨ, ꯃꯩꯇꯩ ꯑꯣꯏꯒꯦꯔꯥ, ꯄꯥꯉꯜ ꯑꯣꯏꯒꯦꯔꯥ, ꯃꯌꯥꯡ ꯑꯣꯏꯒꯦꯔꯥ, ꯅꯥꯒꯥ ꯑꯣꯏꯒꯦꯔꯥ, ꯁꯤꯈꯤꯕ ꯃꯤꯗꯨꯒꯤ ꯃꯊꯛꯇ ꯑꯩꯈꯣꯏꯁꯨ ꯅꯨꯡꯉꯥꯏꯇꯕꯅꯤ꯫ ꯊꯃꯣꯏ ꯌꯥꯝ ꯁꯥꯊꯤꯅ ꯁꯣꯛꯏ, ꯑꯗꯨꯝ ꯑꯣꯛꯁꯤꯖꯦꯟ ꯐꯪꯗꯗꯅ, ꯑꯃ ꯐꯪꯗꯗꯅ ꯁꯤꯈꯤꯕꯒꯤ ꯈꯔ ꯍꯥꯏꯕꯗꯨ ꯌꯥꯝ ꯊꯃꯣꯏ ꯁꯣꯛꯐꯝ ꯅꯥꯕ꯫ ꯑꯗꯨ ꯃꯥꯕꯨ ꯍꯤꯡꯂꯛꯎ ꯍꯥꯏꯕ ꯌꯥꯔꯣꯏꯕ꯫ ꯃꯥꯕꯨ ꯍꯤꯡꯂꯛꯇꯅ ꯂꯥꯛꯎ ꯍꯥꯏꯕ ꯌꯥꯕ ꯍꯟꯗ꯭ꯔꯥꯕ? ꯍꯨꯀꯨꯝ ꯑꯣꯏꯈ꯭ꯔꯕꯅꯦꯕ꯫ ꯑꯗꯨꯗ ꯉꯁꯥꯏꯒꯤ ꯆꯦꯟꯅꯔꯤꯕ ꯃꯤ ꯃꯈꯩꯗꯣ, ꯑꯗꯨ ꯃꯈꯩꯗꯨ ꯋꯥꯔꯛ ꯋꯥꯇꯦꯝ ꯇꯧꯕꯤꯕꯗꯣ, ꯑꯗꯨꯅ ꯂꯣꯏꯅ ꯐꯩ꯫ ꯍꯧꯖꯤꯛ ꯑꯩꯅ ꯔꯤꯜ ꯈꯔ ꯊꯦꯡꯅꯔꯦ, ꯃꯌꯥꯝ ꯆꯣꯡꯁꯤꯟꯗꯅ ꯈꯔ ꯊꯣꯡꯗꯨꯗ ꯀꯥꯎꯔꯦꯕ, ꯌꯩꯗꯅ ꯈꯣꯠꯇꯅ ꯊꯨꯒꯥꯏꯗꯅ ꯐꯛꯇꯣꯛꯇꯅ꯫ ꯑꯗꯨ ꯉꯁꯥꯏ ꯇꯧꯔꯤꯕ ꯃꯤꯗꯣ ꯃꯥꯏ ꯃꯄꯥꯗꯨꯅꯁꯨ ꯁꯥꯕ ꯉꯝꯂꯣꯏꯕ꯫ ꯉꯁꯥꯏ ꯊꯨꯒꯥꯏꯔꯤꯕ ꯃꯤꯗꯣ, ꯃꯀꯣꯛ ꯆꯤꯡꯗꯅ ꯊꯨꯒꯥꯏꯔꯤꯗꯣ, ꯁꯦꯡꯅ ꯍꯥꯏꯕꯗꯅꯦ, ꯃꯤꯆꯪ ꯆꯪꯕꯩ ꯅꯠꯇꯦ, ꯉꯁꯥꯏꯒꯤ ꯄꯣꯠꯇꯣ, ꯄꯣꯠ ꯅꯨꯛꯁꯥꯟ ꯇꯧꯔꯤꯗꯣ ꯑꯗꯨꯒꯤ ꯋꯥꯅꯤ ꯑꯩꯅ ꯍꯥꯏꯔꯤꯁꯦ꯫ ꯑꯗꯨ ꯃꯥꯅ ꯍꯧꯒꯠꯂꯛꯑꯒꯁꯨ ꯁꯥꯕ ꯉꯝꯂꯣꯏꯕ ꯑꯗꯨꯒꯨꯝꯕ ꯊꯣꯡ꯫ ꯑꯗꯨꯒꯤ ꯃꯍꯨꯠꯇ ꯃꯥꯅ ꯊꯣꯡꯗꯨꯗ ꯃꯄꯥꯡꯒꯜ ꯎꯠꯇꯕꯤꯗ ꯉꯁꯥꯏꯒꯤ ꯆꯦꯟꯅꯔꯤꯕ ꯃꯤꯗꯨ ꯆꯤꯡꯊꯣꯔꯛꯑꯒ ꯃꯃꯥꯏ ꯃꯃꯤꯠꯇꯨꯗ ꯄꯣꯞ ꯄꯣꯞ ꯄꯤꯖꯜꯂꯗꯤ ꯑꯗꯨꯅ ꯍꯦꯟꯅ ꯐꯖꯩꯌꯦꯕ꯫ ꯑꯩꯒꯤ ꯍꯤꯁꯥꯕꯇꯅꯦ ꯍꯥꯏꯔꯤꯁꯦ, ꯃꯈꯥ ꯇꯥꯕꯗ ꯑꯩꯈꯣꯏꯅ ꯈꯪꯉꯤ꯫ ꯄꯥꯎ ꯂꯥꯛꯑꯒꯦ꯫ ꯏꯖꯔꯥꯌꯦꯜ ꯀꯤꯈꯔꯦ꯫ ꯏꯖꯔꯥꯌꯦꯜ ꯀꯤꯗꯅ, ꯀꯞꯇꯅ, ꯂꯥꯎꯗꯅ ꯗꯣꯅꯥꯜꯗ ꯇ꯭ꯔꯝꯞꯇ ꯕꯤꯆꯥꯔ ꯀꯠꯈꯔꯦ꯫ ꯏꯖꯤꯞꯅ ꯇꯧꯔꯛꯏꯁꯤ ꯀꯔꯤꯅꯣ ꯍꯥꯏꯅ꯫ ꯌꯥꯝ ꯁꯥꯊꯤꯅ ꯀꯤꯈꯤꯕꯩ ꯋꯥꯅꯤ, ꯏꯇꯥꯎꯁꯤꯡ꯫ ꯉꯁꯤꯒꯤ ꯂꯥꯏꯚꯁꯦ ꯄꯥꯎ ꯃꯑꯣꯡ ꯑꯃꯒꯤ ꯂꯥꯏꯚꯅꯤꯀꯣ꯫ ꯈꯔ ꯅꯨꯡꯉꯥꯏꯊꯣꯛ ꯁꯥꯕ, ꯑꯗꯨꯝꯇ ꯁꯥꯎꯅꯤꯡ ꯁꯥꯎꯅꯤꯡ ꯂꯩꯕꯁꯤꯁꯨ ꯇꯟꯖꯜꯂꯛꯂꯦ꯫ ꯄꯨꯔꯥ ꯑꯩꯈꯣꯏꯒꯤ ꯀꯞꯇꯅ ꯂꯥꯎꯗꯅ ꯅꯦꯇꯟꯌꯥꯍꯨꯅ ꯗꯣꯅꯥꯜꯗ ꯇ꯭ꯔꯝꯞꯇ ꯏꯖꯤꯞꯅ ꯇꯧꯖꯜꯂꯛꯏꯁꯤ ꯀꯔꯤꯅꯣ, ꯕꯣꯔꯗꯔꯗ ꯂꯣꯏꯅ ꯆꯪꯖꯜꯂꯛꯏꯁꯤ ꯀꯔꯤꯅꯣ? ꯏꯖꯤꯞꯇ ꯑꯃꯐꯥꯎ ꯂꯩꯍꯧꯗ꯭ꯔꯦ꯫ ꯇꯦꯡ ꯂꯥꯡ, ꯚꯦꯍꯤꯀꯦꯜ ꯇꯨꯍꯤꯀꯦꯜ, ꯂꯥꯟꯃꯤ ꯇꯨꯟꯃꯤ, ꯏꯌꯥꯔ ꯗꯤꯐꯦꯟꯁ ꯑꯃ ꯑꯃ ꯂꯣꯏꯅ ꯍꯧꯖꯤꯛꯀꯤ ꯁꯤꯅꯥꯏ ꯍꯥꯏꯔꯤꯁꯦ, ꯁꯤꯅꯥꯏ ꯍꯥꯏꯔꯤꯁꯤꯗ ꯂꯣꯏꯅ ꯄꯨꯁꯤꯜꯂꯛꯈ꯭ꯔꯦ꯫ ꯑꯍꯟꯕꯒꯤ, ꯑꯁ, ꯌꯥꯝ ꯁꯥꯊꯤꯅ ꯀꯤꯈ꯭ꯔꯦ, ꯌꯥꯝ ꯁꯥꯊꯤꯅ ꯀꯤꯈ꯭ꯔꯦ, ꯌꯥꯝ ꯁꯥꯊꯤꯅ ꯀꯤꯕꯅꯕꯨ ꯃꯥ ꯗꯣꯅꯥꯜꯗ ꯇ꯭ꯔꯝꯞꯇ ꯕꯤꯆꯥꯔ ꯀꯠꯂꯤꯕꯅꯤ, ꯀꯩꯅꯣꯝꯅ ꯃꯁꯔꯅ ꯇꯧꯔꯛꯏꯁꯤ ꯀꯔꯤꯅꯣ ꯍꯥꯏꯅ꯫ ꯑꯗꯨꯇ ꯅꯠꯇꯦ, ꯏꯔꯥꯟꯒꯤ ꯇꯔꯞꯇꯒꯤ ꯑꯃꯨꯛꯀ ꯃꯤꯁꯥꯏꯜ ꯑꯃ ꯄꯔꯤꯛꯁꯥ ꯇꯧꯈ꯭ꯔꯦ꯫ ꯏꯟꯇꯔ ꯀꯣꯟꯇꯤꯅꯦꯟꯇꯦꯜ ꯕꯦꯂꯤꯁꯇꯤꯛ ꯃꯤꯁꯥꯏꯜ ꯍꯥꯏꯔꯤꯗꯣ ꯏꯔꯥꯟꯅ ꯁꯛꯁꯦꯁꯐꯨꯜꯂꯤ ꯇ꯭ꯔꯥꯏ ꯇꯧꯈ꯭ꯔꯦ ꯏꯔꯥꯟꯅ꯫ ꯏꯟꯇꯔ ꯀꯣꯟꯇꯤꯅꯦꯟꯇꯦꯜ ꯍꯥꯏꯁꯦ ꯃꯊꯛꯇ ꯄꯥꯏꯈꯠꯂꯒ ꯑꯥꯗ ꯃꯊꯛꯇ ꯂꯩꯔꯨꯔꯒ ꯆꯨꯁ ꯆꯨꯁ ꯂꯥꯎꯅ ꯇꯥꯔꯛꯀꯗꯧꯔꯤꯕꯅꯤ ꯃꯥꯒꯤ ꯇꯥꯔꯒꯦꯠꯇꯨꯗ꯫ ꯑꯗꯨꯃ ꯂꯩꯔꯦ꯫ ꯑꯗꯩꯗꯤ ꯍꯧꯖꯤꯛ ꯃꯁꯔꯅ ꯆꯪꯁꯤꯜꯂꯛꯄꯁꯤꯃ ꯂꯩꯔꯦ꯫ ꯑꯗꯨꯏ ꯃꯊꯛꯇ ꯉꯁꯤ ꯕ꯭ꯔꯤꯇꯦꯟ ꯑꯃꯁꯨꯡ ꯑꯃꯅ ꯀꯔꯝꯕꯅꯣ, ꯄꯣꯔꯇꯨꯒꯜꯂ ꯀꯩꯅꯣꯅꯤ, ꯑꯁꯤꯅ ꯉꯁꯤ ꯅꯨꯃꯤꯠꯁꯤꯗ ꯐꯤꯂꯤꯁꯇꯤꯟꯁꯤ ꯁ꯭ꯇꯦꯠꯅꯤ ꯍꯥꯏꯅ ꯂꯥꯎꯊꯣꯔꯛꯄꯒꯤꯅꯤ, ꯗꯤꯀ꯭ꯂꯦꯌꯔ ꯇꯧꯔꯛꯄꯒꯤ ꯄꯥꯎ ꯑꯃꯒ ꯂꯩ꯫ ꯑꯁꯤ ꯄꯨꯝꯅꯃꯛꯁꯦ ꯇꯥꯔꯦ꯫ ꯃꯥꯗ꯭ꯔꯦ ꯗꯣꯅꯥꯜꯗ ꯇ꯭ꯔꯝꯞꯅ ꯍꯧꯖꯤꯛ ꯑꯃꯨꯛꯀ ꯑꯐꯒꯥꯅꯤꯁꯇꯥꯟꯗ ꯆꯠꯈꯤꯗꯅ, ꯑꯐꯒꯥꯅꯤꯁꯇꯥꯟꯗ ꯍꯧꯖꯤꯛꯀꯤ ꯃꯥꯒꯤ ꯀꯩꯅꯣꯝꯗꯣ, ꯀꯩꯅꯣ ꯍꯥꯏ ꯀꯥꯎꯈ꯭ꯔꯦ ꯃꯃꯤꯡꯗꯣ, ꯏꯌꯥꯔ ꯕꯦꯁꯇꯣ, ꯏꯌꯥꯔ ꯕꯦꯁꯅꯤꯅ ꯍꯧꯖꯤꯛꯀꯤ ꯃꯃꯤꯡꯗꯣ ꯑꯩꯁꯨ ꯀꯩꯅꯣꯝ ꯀꯥꯎꯈ꯭ꯔꯦ, ꯏꯌꯥꯔ ꯕꯦꯁꯇꯣ꯫ ꯑꯗꯨꯁꯨ ꯗꯣꯅꯥꯜꯗ ꯇ꯭ꯔꯝꯞꯅ ꯍꯥꯏꯕ ꯑꯗꯨ ꯃꯉꯣꯟꯗ ꯄꯤꯕ ꯂꯥꯛꯈꯤꯅꯤ ꯁꯤꯅꯤ꯫ ꯊꯨꯅ ꯄꯤꯊꯣꯛꯇ꯭ꯔꯗꯤ ꯋꯥ ꯐꯔꯣꯏ ꯁꯤꯅꯤ꯫ ꯍꯧꯖꯤꯛꯀꯤ ꯕꯒ꯭ꯔꯝ ꯍꯥꯏꯔꯤꯁꯦ, ꯕꯒ꯭ꯔꯝ ꯏꯌꯥꯔꯄꯣꯔꯠꯁꯦ, ꯕꯒ꯭ꯔꯝ ꯏꯌꯥꯔꯄꯣꯔꯠꯁꯦ ꯑꯁꯤ ꯑꯃꯦꯔꯤꯀꯥꯅ ꯍꯥꯏꯔꯤꯕꯅꯕꯨ ꯄꯤꯊꯣꯛꯑꯣ ꯁꯤꯅꯤ ꯃꯈꯣꯏꯗ꯫ ꯑꯃꯦꯔꯤꯀꯥꯅ ꯍꯧꯖꯤꯛ ꯍꯥꯏꯔꯤꯁꯤ ꯑꯐꯒꯥꯅꯤꯁꯇꯥꯟꯗ ꯑꯗꯨ ꯄꯤꯊꯣꯛꯇꯕ ꯇꯥꯔꯒꯗꯤ ꯌꯥꯝꯅ ꯋꯥ ꯐꯔꯣꯏ ꯁꯤꯅꯤ, ꯅꯈꯣꯏ ꯃꯊꯛꯇ ꯂꯥꯟ ꯇꯧꯔꯛꯀꯅꯤ꯫ ꯃꯗꯨ ꯑꯐꯒꯥꯅꯤꯁꯇꯥꯟ ꯔꯦꯗꯤꯅꯤ ꯑꯃꯦꯔꯤꯀꯥꯒ ꯂꯥꯟ ꯇꯧꯕꯩꯗꯃꯛꯇ꯫ ꯏꯖꯤꯞꯀ ꯂꯥꯟ ꯁꯣꯏꯔꯔꯣꯏ꯫ ꯅꯈꯣꯏꯒꯤ ꯀꯣꯃꯦꯟ ꯃꯍꯩꯁꯦ ꯑꯝꯇꯪ ꯄꯥꯊꯈꯤꯁꯤ, ꯃꯤꯁꯤ ꯌꯥꯝꯂꯛꯈꯤꯁꯅꯨ, ꯈꯦꯂꯥꯁꯤ ꯅꯍꯤ ꯄꯥꯎꯁꯤ ꯅꯨꯡꯉꯥꯏꯍꯟ ꯁꯥꯕ꯫ ꯆꯥꯛ ꯏꯁꯤꯡ ꯎꯅꯔꯕ꯭ꯔꯣ ꯃꯌꯥꯝ ꯇꯔꯥ? ꯉꯁꯤꯗꯤ ꯌꯥꯝꯅ ꯏꯝꯄꯣꯔꯇꯦꯟ ꯇꯣꯄꯤꯛ ꯑꯃ ꯂꯩ ꯐꯦꯁꯕꯨꯛꯇ, ꯑꯩꯈꯣꯏ ꯀꯩꯅꯣꯝꯒꯤꯅꯤ, ꯀꯁꯥꯔꯒꯤ, ꯑꯗ ꯀꯁꯥꯔꯒꯤꯇ ꯅꯠꯇꯦꯗ, ꯁꯤ ꯂꯣꯏꯅꯃꯛꯀꯤꯁꯨ ꯌꯥꯎꯔꯦ꯫ ꯍꯧꯖꯤꯛꯀꯤ ꯑꯩꯈꯣꯏꯒꯤ ꯄꯥꯡꯒꯜꯒꯤ ꯄꯣꯂꯤꯇꯤꯁꯤꯌꯥꯟ ꯂꯩꯔꯤꯕ ꯃꯈꯩꯁꯦ, ꯕꯒ꯭ꯔꯝ ꯏꯌꯥꯔ ꯕꯦꯁ, ꯃꯥꯅꯤ, ꯕꯒ꯭ꯔꯝ ꯏꯌꯥꯔ ꯕꯦꯁꯇꯣ, ꯑꯗꯨꯁꯨ ꯌꯥꯝ ꯀꯟꯅ ꯍꯧꯖꯤꯛ ꯃꯈꯣꯏꯅ ꯍꯥꯏꯔꯤ꯫ ꯃꯥꯗ꯭ꯔꯩꯗꯤ ꯍꯧꯖꯤꯛ ꯍꯧꯖꯤꯛꯇ ꯐꯤꯂꯤꯁꯇꯤꯟ ꯃꯅꯨꯡꯗ ꯉꯁꯤ 55 ꯃꯤꯅꯤ ꯐꯤꯂꯤꯁꯇꯤꯅꯤꯌꯟ ꯁꯍꯤꯗ ꯑꯣꯏꯔꯤꯁꯦ ꯉꯁꯤꯗ꯫ ꯑꯁꯤꯗ ꯒꯖꯥꯗꯒꯤ ꯃꯤ 37ꯅꯤ ꯌꯥꯎꯔꯤꯁꯦ, ꯑꯜ ꯖꯖꯤꯔꯥꯒꯤ ꯔꯤꯄꯣꯔꯠꯅꯤ꯫ ꯃꯥꯗ꯭ꯔꯩꯗꯤ ꯁꯣꯝꯗꯅꯕꯨ ꯑꯃꯨꯛꯀ ꯆꯍꯤ 3ꯇ ꯁꯨꯕ ꯑꯉꯥꯡ ꯑꯃ, ꯑꯁꯤꯅ ꯀꯗꯥꯏꯗꯅꯣ ꯍꯥꯏꯕꯗ ꯈꯥꯟ ꯌꯨꯅꯨꯁꯇ, ꯈꯥꯟ ꯌꯨꯅꯨꯁꯇ ꯆꯍꯤ 3ꯇ ꯁꯨꯕ ꯑꯉꯥꯡ ꯑꯃ, ꯑꯗꯨꯁꯨ ꯁꯍꯤꯗ ꯑꯣꯏꯔꯤꯕꯅꯤ ꯉꯁꯤ꯫ ꯑꯗꯨꯗꯩꯗꯤ ꯁꯣꯝꯗꯅ ꯀꯔꯤ ꯀꯔꯤꯅꯣ ꯃꯥꯅ ꯍꯥꯏꯔꯤꯁꯦ, ꯖꯦꯔꯃꯤ ꯀꯥꯔꯕꯣꯟꯁꯅ ꯍꯥꯏꯔꯤꯁꯤꯅꯕꯨ UKꯅ ꯒꯖꯥꯕꯨ, ꯍꯧꯖꯤꯛꯀꯤ ꯐꯤꯂꯤꯁꯇꯤꯟꯕꯨ ꯑꯩꯈꯣꯏꯒꯤ ꯀꯩꯅꯣꯝ ꯇꯧꯕꯩ ꯋꯥꯅꯤ ꯍꯥꯏꯔꯤꯁꯦ, ꯔꯤꯀꯣꯛꯅꯥꯏꯖ ꯇꯧꯕꯩ ꯋꯥꯅꯤ ꯃꯥꯅ ꯍꯥꯏꯔꯤꯁꯦ꯫ ꯑꯗ ꯃꯌꯥꯝ ꯑꯃ ꯃꯊꯪ ꯃꯊꯪ ꯑꯗꯨꯝ ꯔꯤꯀꯣꯛꯅꯥꯏꯖꯁꯦ ꯑꯗꯨꯝ ꯇꯧꯔꯛꯏ, ꯐꯤꯂꯤꯁꯇꯤꯟꯁꯦ ꯁ꯭ꯇꯦꯠꯅꯦ ꯍꯥꯏꯅ ꯑꯗꯨꯝ ꯂꯥꯎꯊꯣꯔꯛꯑꯦꯕ ꯃꯊꯪ ꯃꯊꯪ꯫ ꯑꯗꯨ ꯂꯣꯏꯅꯃꯛꯇ ꯍꯦꯟꯅ ꯏꯝꯄꯣꯔꯇꯦꯟ ꯍꯥꯏꯕꯕꯨ ꯁꯤꯗ ꯑꯃꯨꯛꯀ ꯈꯥꯟ ꯌꯨꯅꯨꯁꯇ ꯏꯖꯔꯥꯌꯦꯜꯒꯤ ꯐꯣꯔꯁꯅ ꯃꯤꯑꯣꯏ ꯑꯍꯨꯝ ꯑꯃ ꯑꯩꯈꯣꯏꯒꯤ ꯑꯦꯛꯁ ꯁꯤꯀꯥꯔ, ꯑꯩꯈꯣꯏꯒꯤ ꯆꯥꯛ ꯉꯥꯏꯕꯗꯣ ꯑꯗꯨꯝ ꯇꯥꯔꯦ꯫ ꯃꯥꯗ꯭ꯔꯩꯗꯤ ꯑꯃꯨꯛꯀ ꯁꯥꯎꯗꯔꯟ ꯂꯦꯕꯅꯟꯗ ꯃꯤ ꯃꯉꯥꯅꯤ ꯍꯠꯂꯤꯁꯦ, ꯁꯥꯎꯠ ꯂꯦꯕꯅꯟꯗ ꯏꯖꯔꯥꯌꯦꯜꯒꯤ ꯇꯔꯞꯇꯒꯤ꯫ ꯁꯥꯎꯠ ꯂꯦꯕꯅꯟꯗ ꯑꯩꯈꯣꯏꯒꯤ ꯗ꯭ꯔꯣꯟ ꯑꯦꯇꯦꯛ ꯇꯧꯔꯒ ꯏꯖꯔꯥꯌꯦꯜꯒꯤ ꯇꯔꯞꯇꯒꯤ ꯃꯤꯑꯣꯏ ꯃꯉꯥ ꯑꯃꯁꯨ, ꯑꯁꯤꯗ ꯏꯟꯀ꯭ꯂꯨꯗꯤꯡ ꯑꯉꯥꯡ ꯑꯍꯨꯝ ꯌꯥꯎꯔꯦ꯫ ꯂꯦꯕꯅꯟꯒꯤꯅꯤ ꯁꯤ꯫ ꯂꯦꯕꯅꯟꯒꯤꯅꯤ꯫ ꯑꯄꯨꯟꯕꯗ ꯍꯧꯖꯤꯛ ꯐꯥꯎꯕ ꯂꯦꯕꯅꯟꯗ ꯃꯤ ꯁꯤꯔꯤꯁꯤ ꯃꯤ 3000 ꯁꯨꯔꯦ꯫ ꯍꯤꯖꯕꯨꯜꯂꯥꯒ, ꯃꯥꯗ꯭ꯔꯦ ꯂꯦꯕꯅꯟꯒ ꯏꯖꯔꯥꯌꯦꯜꯒ ꯇꯧꯅꯔꯛꯄꯗ ꯍꯧꯖꯤꯛ ꯐꯥꯎꯗꯅꯦ ꯃꯤ 3000 ꯁꯨꯈ꯭ꯔꯦ ꯂꯦꯕꯅꯟ ꯃꯅꯨꯡꯗ ꯁꯍꯤꯗ ꯑꯣꯏꯈ꯭ꯔꯤꯁꯦ꯫ ꯄꯥꯎꯁꯤ ꯂꯥꯛꯑꯒꯦ ꯃꯌꯥꯝ꯫ ꯍꯧꯖꯤꯛꯇꯤ ꯃꯌꯥꯝꯁꯨ ꯈꯪꯉꯤꯁꯤꯅꯤ, ꯁꯥꯎꯗꯤ ꯑꯔꯕꯁꯤ ꯄꯥꯀꯤꯁꯇꯥꯟꯅ ꯄꯨꯔꯥ ꯃꯊꯛꯇ ꯈꯟꯗꯅ ꯄꯨꯔꯦ ꯍꯥꯏꯕꯁꯦ꯫ ꯑꯁꯤꯗ ꯉꯁꯤꯁꯨ ꯄꯥꯀꯤꯁꯇꯥꯟꯒꯤ ꯇꯔꯞꯇꯒꯤ ꯁ꯭ꯇꯦꯠꯃꯦꯟ ꯂꯥꯛꯏ, ꯃꯈꯣꯏꯒꯤ ꯊꯣꯡ ꯍꯧꯖꯤꯛꯁꯨ ꯊꯤꯡꯗ꯭ꯔꯤꯁꯤꯅꯤ꯫ ꯃꯈꯣꯏ ꯊꯣꯡ ꯊꯤꯡꯗ꯭ꯔꯤ ꯍꯥꯏꯗꯤ ꯃꯈꯣꯏꯒꯤ ꯅꯦꯇꯣ ꯍꯧꯖꯤꯛꯀꯤ ꯐꯣꯔꯁꯁꯦ, ꯅꯦꯇꯣ ꯐꯣꯔꯁꯀꯤ ꯍꯧꯖꯤꯛ ꯐꯥꯎ ꯃꯈꯣꯏꯒꯤ ꯑꯍꯥꯟꯕ ꯁꯥꯎꯗꯤꯕꯨ ꯂꯧꯁꯤꯟꯈꯤꯕꯁꯦ, ꯁꯤꯒꯤ ꯊꯣꯡꯁꯦ ꯍꯧꯖꯤꯛ ꯐꯥꯎ ꯊꯤꯡꯗ꯭ꯔꯤ꯫ ꯀꯅꯥꯒꯨꯝꯕ ꯆꯪꯂꯛꯄ ꯌꯥꯔꯒꯗꯤ ꯆꯪꯂꯛꯎ ꯁꯤꯅꯤ꯫ ꯑꯗꯨꯒ ꯁꯥꯎꯗꯤꯒꯤ ꯇꯔꯞꯇꯒꯤꯁꯨ ꯌꯃꯟꯗ, ꯌꯃꯟꯁꯤꯗ ꯑꯅꯤꯅꯤ ꯄꯥꯔꯇꯤ ꯂꯩꯔꯤꯁꯦ, ꯑꯃꯅꯕꯨ ꯁꯅꯥꯁꯤꯅꯕꯨ ꯍꯨꯇꯤꯅ ꯀꯟꯇ꯭ꯔꯣꯜ ꯇꯧꯔꯤꯕꯅꯤ, ꯑꯍꯨꯝꯗ ꯑꯃꯒ ꯂꯩꯔꯤ꯫ ꯑꯗꯨꯅꯕꯨ ꯌꯃꯟꯒꯤ, ꯍꯥꯟꯅꯒꯤ ꯌꯃꯟꯒꯤ ꯒꯣꯔꯃꯦꯟꯗꯣ, ꯑꯗꯨꯗ ꯁꯥꯎꯗꯤ ꯑꯔꯕꯀꯤ ꯇꯔꯞꯇꯒꯤ ꯌꯥꯝꯅ ꯆꯥꯎꯅ ꯃꯇꯦꯡ ꯇꯧꯒꯗꯧꯔꯤ꯫ 1.3 ꯕꯤꯂꯤꯌꯟꯂ ꯀꯩꯅꯣ ꯄꯤꯒꯗꯧꯔꯤ ꯃꯇꯦꯡꯅꯦ, ꯑꯋꯥ ꯑꯅꯥ ꯌꯦꯡꯕꯩꯗꯃꯛꯇ꯫ ꯃꯥꯗ꯭ꯔꯩꯗꯤ ꯁꯣꯝꯗꯅ ꯍꯌꯦꯡ 23 ꯁꯦꯞꯇꯦꯝꯕꯔꯁꯤ ꯁꯥꯎꯗꯤꯒꯤ ꯅꯦꯁꯅꯦꯜ ꯗꯦꯅꯤ꯫ ꯃꯌꯥꯝ ꯁꯣꯏꯗꯅꯃꯛꯀꯤ ꯑꯗꯨꯒꯤꯁꯨ ꯄ꯭ꯔꯦꯞ ꯂꯣꯏꯅꯃꯛꯀꯤꯁꯨ ꯚꯤꯗꯤꯑꯣ ꯂꯥꯛꯀꯅꯤ꯫ ꯃꯈꯣꯏꯅ ꯍꯔꯥꯎꯕ ꯀꯨꯝꯍꯩꯕ ꯑꯗꯨꯒꯤꯁꯨ ꯚꯤꯗꯤꯑꯣ ꯂꯥꯛꯀꯅꯤ꯫ ꯑꯗꯣ ꯍꯧꯖꯤꯛ ꯂꯣꯏꯅꯃꯛꯇ ꯍꯦꯟꯅ ꯏꯝꯄꯣꯔꯇꯦꯟꯁꯤ ꯃꯁꯔꯁꯤꯗꯅꯤ꯫ ꯃꯁꯔꯒꯤ ꯕꯣꯔꯗꯔꯁꯤꯗ ꯃꯁꯔꯒꯤ ꯂꯣꯏꯅꯃꯛ ꯆꯪꯂꯛꯂꯦ꯫ ꯂꯣꯏꯅ ꯏꯌꯥꯔ ꯗꯤꯐꯦꯟꯁꯇꯒꯤ ꯍꯧꯅ, ꯃꯥꯗ꯭ꯔꯦ ꯐꯥꯏꯇꯔꯗꯒꯤ ꯍꯧꯅ, ꯇꯦꯡꯗꯒꯤ ꯍꯧꯅ, ꯐꯣꯔꯁꯇꯒꯤ ꯍꯧꯅ ꯄꯨꯔꯥ ꯃꯁꯔꯒꯤ ꯄꯨꯔꯥ ꯂꯥꯟꯒꯤ ꯄꯨꯔꯥ ꯐꯤꯕꯝꯗꯅꯤ꯫ ꯄꯨꯔꯥ ꯂꯥꯟꯒꯤ ꯐꯤꯕꯝꯗꯅꯤ ꯍꯧꯖꯤꯛ꯫ ꯑꯗꯨꯅ ꯉꯁꯥꯏ ꯑꯩꯅ ꯅꯨꯡꯊꯤꯜꯗ ꯑꯜ ꯖꯖꯤꯔꯥꯒꯤ ꯔꯤꯄꯣꯔꯠ ꯑꯃꯗ ꯑꯩꯅ ꯊꯦꯡꯅꯔꯝꯕꯅꯤ, ꯏꯖꯔꯥꯌꯦꯜꯒꯤ ꯍꯟꯗꯛꯀꯤ ꯇꯥꯔꯒꯦꯠꯁꯤ ꯇꯨꯔꯀꯤ ꯑꯣꯏꯗꯧꯔꯤꯕꯅꯤ ꯍꯥꯏ꯫ ꯇꯨꯔꯀꯤꯁꯦ ꯇꯥꯔꯒꯦꯠ ꯇꯧꯗꯧꯔꯤꯕꯅꯤ ꯁꯤꯅꯤ ꯃꯈꯣꯏꯅ ꯍꯥꯏꯔꯤꯁꯦ꯫ ꯃꯈꯣꯏꯒꯤ ꯅ꯭ꯌꯨꯁꯇꯨꯗ ꯅꯦꯛꯁ ꯇꯥꯔꯒꯦꯠꯁꯦ ꯇꯨꯔꯀꯤꯅꯦ, ꯏꯖꯔꯥꯌꯦꯜꯒꯤ ꯇꯔꯞꯇꯒꯤ꯫ ꯑꯗꯨ ꯇꯨꯔꯀꯤ ꯑꯣꯏꯕ꯭ꯔꯥ, ꯅꯍꯣꯏ ꯏꯖꯤꯞ ꯑꯣꯏꯕ꯭ꯔꯥ, ꯑꯗꯨꯗꯤ ꯍꯟꯗꯛ ꯃꯔꯛꯁꯤꯗ ꯁꯣꯏꯗꯅꯃꯛꯀꯤ ꯈꯪꯒꯅꯤ꯫ ꯑꯗꯨꯃꯛꯄꯨ ꯏꯖꯤꯞꯅ ꯍꯧꯖꯤꯛ ꯍꯜꯆꯜ ꯇꯧꯔꯛꯄꯁꯤꯅ ꯃꯔꯝ ꯑꯣꯏꯔꯒ ꯅꯦꯇꯟꯌꯥꯍꯨꯁꯤ ꯌꯥꯝꯅ ꯃꯥꯒꯤ ꯂꯩꯈꯥ ꯇꯥꯕ ꯉꯝꯗꯕ ꯍꯥꯏꯅ ꯑꯩꯈꯣꯏ ꯂꯩꯇ꯭ꯔꯥꯅꯦ? ꯑꯗꯨꯒꯤ ꯃꯑꯣꯡꯗꯨꯗ ꯑꯣꯏꯔꯛꯑꯕ꯫ ꯂꯩꯈꯥ ꯇꯥꯕ ꯉꯝꯗ꯭ꯔꯕ꯫ ꯃꯥꯁꯤ ꯅꯦꯇꯟꯌꯥꯍꯨꯁꯤ ꯍꯧꯖꯤꯛ ꯗꯣꯅꯥꯜꯗ ꯇ꯭ꯔꯝꯞꯇ ꯕꯤꯖꯥꯔꯁꯤ ꯀꯠꯂꯛꯑꯕ꯫ ꯃꯁꯔꯅ ꯇꯧꯖꯜꯂꯛꯏꯁꯦ ꯀꯔꯤꯅꯣ ꯍꯥꯏꯅ꯫ ꯃꯁꯔꯅ ꯇꯧꯖꯜꯂꯛꯏꯁꯤ ꯀꯔꯤꯅꯣ ꯁꯤꯅ꯫ ꯀꯔꯗꯤ ꯃꯁꯔꯒꯤ ꯐꯣꯔꯁ ꯂꯥꯡ ꯂꯣꯏꯅ ꯕꯣꯔꯗꯔꯁꯤꯗ ꯉꯥꯏꯗꯨꯅ ꯂꯩꯈꯤꯕ ꯇꯥꯔꯁꯤꯅꯗꯤ ꯑꯆꯧꯕ ꯄ꯭ꯂꯦꯅꯤꯡ ꯑꯃ ꯃꯅꯨꯡꯁꯤꯗ ꯂꯩ ꯌꯥꯕ꯫ ꯑꯆꯧꯕ꯫ ꯃꯗꯨꯗꯩꯗꯤ ꯀꯇꯔꯒꯤ ꯇꯔꯞꯇꯒꯤ ꯂꯥꯎꯊꯣꯔꯛꯄ ꯑꯃꯒ ꯀꯔꯤꯝꯇ ꯅꯪꯒ ꯋꯥꯔꯤ ꯁꯥꯟꯅꯕꯒꯤ ꯃꯊꯧ ꯇꯥꯗꯦ, ꯑꯃꯦꯔꯤꯀꯥꯒꯁꯨ ꯏꯖꯔꯥꯌꯦꯜꯒꯁꯨ ꯑꯍꯥꯟꯕꯗ ꯂꯥꯜꯂꯛꯎ ꯁꯤꯅꯤ꯫ ꯂꯥꯜꯂꯛꯎ, ꯑꯗꯨꯒꯤ ꯃꯇꯨꯡꯗ ꯃꯈꯥ ꯇꯥꯕ ꯋꯥꯔꯤ ꯁꯥꯟꯅꯁꯤꯅꯕ꯫ ꯀꯔꯤꯒꯤ ꯍꯥꯏꯗꯤ ꯍꯤꯝꯃꯠ ꯑꯃꯅꯦ꯫ ꯑꯃꯁꯦ ꯑꯩꯈꯣꯏꯒ ꯌꯦꯛꯅꯕꯁꯤ ꯆꯪꯂꯛꯄꯗꯒꯤ ꯍꯤꯝꯃꯠ ꯑꯃ ꯃꯈꯣꯏꯗ ꯂꯥꯛꯂꯕ꯫ ꯊꯣꯛꯅ ꯆꯥꯎꯈ꯭ꯔꯕ ꯍꯤꯝꯃꯠ ꯑꯃ꯫ ꯃꯗꯨꯗꯩ ꯂꯩꯔꯤꯕ ꯀꯟꯇ꯭ꯔꯤ ꯃꯈꯩꯁꯦ ꯑꯃꯠꯇ ꯑꯣꯏꯈ꯭ꯔꯕ ꯍꯧꯖꯤꯛ ꯂꯣꯏꯅ꯫ ꯀꯔꯤꯒꯤ ꯍꯥꯏꯕꯗꯤ ꯍꯧꯖꯤꯛ ꯏꯖꯔꯥꯌꯦꯜꯅ ꯇꯧꯔꯛꯏꯁꯦ ꯃꯥꯒꯤ ꯒ꯭ꯔꯦꯇꯔ ꯏꯖꯔꯥꯌꯦꯜꯒꯤ ꯃꯑꯣꯡꯗ ꯂꯦꯕꯅꯟꯗ ꯍꯧꯖꯤꯛ ꯂꯦꯞꯇꯦ ꯃꯥ ꯁ꯭ꯇ꯭ꯔꯥꯏꯛ꯫ ꯂꯦꯕꯅꯟꯗ ꯇꯧꯔꯦ꯫ ꯂꯦꯕꯅꯟ ꯒꯣꯔꯃꯦꯟ ꯍꯥꯏꯁꯨ ꯈꯥꯎ ꯄꯥꯏꯕꯅꯤ꯫ ꯑꯃꯦꯔꯤꯀꯥꯒꯤ ꯆꯥꯒꯣꯔꯅꯤ ꯍꯥꯏꯁꯨ ꯆꯥꯒꯣꯔ ꯈꯟꯗꯅ ꯂꯩꯔꯤꯕꯅꯤ꯫ ꯁꯦꯡꯅ ꯍꯥꯏꯕꯗ ꯂꯥꯏꯚꯅꯤ, ꯑꯗꯨꯝ ꯈꯔ ꯉꯥꯡꯕ ꯌꯥꯏ, ꯃꯌꯥꯝ ꯋꯥꯔꯧꯕꯤꯕ ꯌꯥꯗꯦ꯫ ꯑꯁꯦꯡ ꯑꯁꯦꯡꯕ ꯋꯥꯗꯣ꯫ ꯃꯤꯅꯥꯏꯅꯤ ꯂꯦꯕꯅꯟꯒꯤ ꯃꯈꯣꯏꯒꯤ ꯍꯨꯀꯨꯃꯠ ꯀꯔꯥ ꯍꯥꯏ꯫ ꯄꯨꯔꯥ ꯃꯤꯅꯥꯏ ꯑꯆꯧꯕꯅꯤ꯫ ꯁꯤꯁꯐꯥꯌꯔꯅꯤ ꯍꯧꯖꯤꯛ ꯂꯦꯕꯅꯟꯒꯤ ꯍꯤꯖꯕꯨꯜꯂꯥꯒ ꯆꯠꯂꯤꯔꯤꯁꯦ꯫ ꯁꯤꯁꯐꯥꯌꯔ ꯃꯅꯨꯡꯗ ꯏꯖꯔꯥꯌꯦꯜꯒꯤ ꯇꯔꯞꯇꯒꯤ ꯑꯃꯨꯛꯀ ꯗ꯭ꯔꯣꯟ ꯑꯦꯇꯦꯛ ꯇꯧꯔꯝꯃꯤ, ꯑꯗꯨꯒ ꯃꯤꯑꯣꯏ ꯃꯉꯥ, ꯃꯤꯑꯣꯏ ꯃꯉꯥꯁꯤꯗ ꯑꯉꯥꯡ ꯑꯍꯨꯝ ꯌꯥꯎꯔꯤꯕꯅꯤ꯫ ꯃꯤꯑꯣꯏ ꯃꯉꯥꯁꯤꯗ ꯑꯉꯥꯡ ꯑꯍꯨꯝ ꯌꯥꯎꯔꯤꯕꯅꯦꯕ꯫ ꯑꯗꯨ ꯃꯤꯆꯝ ꯉꯥꯛꯇꯅꯦꯕ꯫ ꯑꯉꯥꯡ ꯑꯍꯨꯝꯁꯤ ꯍꯤꯖꯕꯨꯜꯂꯥꯅ ꯇꯥꯕ꯫ ꯑꯗꯨ ꯑꯣꯏꯔꯗꯤ ꯌꯦꯡꯂꯨ꯫ ꯑꯗꯨꯒꯤ ꯃꯊꯛꯇ ꯒꯖꯥꯒꯤ ꯍꯥꯂꯠꯁꯤ ꯃꯈꯣꯏꯒꯤ ꯂꯥꯛꯏꯕ ꯚꯤꯗꯤꯑꯣ ꯃꯈꯩꯁꯤ ꯍꯥꯞꯄ ꯌꯥꯗꯕꯒꯤꯅꯤ꯫ ꯍꯥꯞꯄ ꯌꯥꯔꯗꯤ ꯅꯍꯥꯟꯅꯁꯨ ꯋꯥꯔꯜ ꯋꯥꯔ 3 ꯈꯔ ꯑꯣꯏꯈ꯭ꯔꯅꯤ ꯑꯩ ꯋꯥꯈꯜꯗ꯫ ꯒꯖꯥꯒꯤ ꯍꯧꯖꯤꯛꯀꯤ ꯚꯤꯗꯤꯑꯣ ꯃꯈꯩꯁꯦ ꯍꯥꯞꯄ ꯌꯥꯔꯒꯗꯤ ꯅꯍꯥꯟꯅꯁꯨ ꯋꯥꯔꯜ ꯋꯥꯔ 3 ꯈꯔ ꯑꯣꯏꯈ꯭ꯔꯅꯤ꯫ ꯑꯗꯣ ꯍꯧꯖꯤꯛꯇ ꯒꯖꯥꯗ ꯑꯣꯏꯔꯤꯕ ꯐꯤꯕꯝꯁꯤ ꯌꯦꯡꯅꯤꯡꯉꯥꯏ ꯌꯥꯎꯗꯦ ꯁꯤꯗ, ꯏꯆꯤꯟ ꯏꯅꯥꯎꯁꯤꯡ, ꯁꯦꯡꯅ ꯍꯥꯏꯕꯗ꯫ ꯑꯩꯒꯤ ꯅꯨꯡꯁꯤꯖꯔꯕ ꯁꯕꯁꯀ꯭ꯔꯥꯏꯕꯔ ꯃꯍꯩꯗ ꯍꯥꯏꯖꯔꯤꯁꯤ, ꯌꯦꯡꯅꯤꯡꯉꯥꯏ ꯌꯥꯎꯗꯦ꯫ ꯃꯈꯣꯏꯗ ꯍꯧꯖꯤꯛ ꯇꯧꯔꯤꯕ ꯖꯨꯂꯨꯝꯁꯦ꯫ ꯋꯥꯂꯩꯀꯨꯝ ꯑꯁꯂꯥꯝ꯫ ꯌꯥꯝ ꯁꯥꯊꯤꯅ ꯍꯦꯟꯖꯜꯂꯤ꯫ ꯁꯤꯗ ꯃꯤꯆꯪ ꯆꯪꯕꯒꯤ ꯋꯥ ꯅꯠꯇꯦ꯫ ꯁꯤꯗ ꯀꯣꯡꯒꯥꯏ ꯑꯃꯅ ꯍꯥꯏꯔꯝꯒꯅꯤ, ꯃꯨꯁꯂꯤꯝꯒꯤ ꯋꯥꯇ ꯉꯥꯡꯉꯤ, ꯑꯗꯨꯇ ꯉꯥꯡꯉꯤ ꯍꯥꯏꯅ꯫ ꯅꯠꯆꯗꯦ꯫ ꯁꯤꯗ ꯑꯇꯩꯁꯨ ꯁꯕꯁꯀ꯭ꯔꯥꯏꯕꯔ ꯌꯥꯎꯔꯤ ꯍꯥꯏꯕꯅꯦ꯫ ꯉꯥꯡꯖꯗꯦ꯫ ꯃꯈꯣꯏꯅ ꯇꯧꯔꯤꯕ ꯖꯨꯂꯨꯝ, ꯃꯈꯣꯏꯅ ꯇꯧꯔꯤꯕ ꯋꯥꯔ ꯀ꯭ꯔꯥꯏꯝ, ꯃꯈꯣꯏꯅ ꯇꯧꯔꯤꯕ ꯅꯁꯜ ꯈꯨꯁꯤ, ꯑꯁꯤꯒꯤ ꯑꯦꯒꯦꯟꯁꯇꯅꯤ ꯑꯩꯈꯣꯏꯅ ꯉꯥꯡꯉꯤꯁꯦ꯫ ꯍꯧꯖꯤꯛ ꯗꯣꯅꯥꯜꯗ ꯇ꯭ꯔꯝꯞꯅ ꯀꯩꯗꯧꯈ꯭ꯔꯦ? ꯏꯟꯗꯤꯌꯥꯒꯤ, ꯅꯈꯣꯏ ꯄꯥꯎ ꯇꯥꯔꯝꯃꯅꯤ, ꯚꯤꯖꯥꯋꯥꯂꯥ ꯃꯈꯩ, ꯋꯥꯔꯀꯔ ꯃꯈꯩ, ꯋꯥꯔꯀꯔ ꯃꯈꯩꯒꯤ ꯃꯊꯛꯇ ꯚꯤꯖꯥꯁꯤ ꯔꯤꯅ꯭ꯌꯨꯋꯦꯜꯒꯤꯔ ꯀꯩꯅꯣ, ꯀꯌꯥ ꯄꯩꯁꯥꯅꯣ ꯃꯥꯅ ꯍꯥꯞꯈ꯭ꯔꯦꯗꯣ, ꯑꯗꯨꯒꯤ ꯃꯊꯛꯇ 50% ꯇꯦꯛꯁ ꯑꯃꯒ, ꯑꯗꯨꯒꯁꯨ ꯑꯩꯈꯣꯏꯒꯤ ꯗꯦꯁꯀꯤ ꯃꯤꯗꯤꯌꯥ ꯃꯈꯩꯅ ꯄꯝꯗꯅ ꯄꯨꯔꯤꯕꯅꯤ, ꯇꯝꯄꯥꯛꯇ ꯐꯝꯍꯜꯂꯦꯒ ꯗꯣꯅꯥꯜꯗ ꯇ꯭ꯔꯝꯞꯄꯨ꯫ ꯑꯁꯨꯛ ꯌꯥꯝꯅ ꯂꯩꯈꯥ ꯇꯥꯅ ꯁꯤꯜꯂꯛꯑ ꯐꯥꯎꯕ꯫ ꯑꯗꯨ ꯅꯍꯤ ꯍꯌꯦꯡꯁꯤꯗ ꯁꯣꯏꯗꯃꯛꯀꯤ ꯑꯆꯧꯕ ꯐꯤꯔꯦꯞ ꯑꯃꯗꯤ ꯊꯣꯛꯂꯛꯀꯅꯤ꯫ ꯏꯔꯥꯟꯒꯤ ꯇꯔꯞꯇꯒꯤꯁꯨ ꯋꯥ ꯂꯥꯛꯏ꯫ ꯏꯔꯥꯟꯒꯤ ꯇꯔꯞꯇ ꯍꯥꯏꯔꯁꯅꯨ, ꯃꯈꯣꯏꯅ ꯍꯧꯖꯤꯛꯀꯤ ꯏꯟꯇꯔ ꯀꯣꯟꯇꯤꯅꯦꯟꯇꯦꯜ ꯕꯦꯂꯤꯁꯇꯤꯛ ꯃꯤꯁꯥꯏꯜ ꯈꯔꯁꯤ ꯌꯥꯝꯅ ꯄꯥꯋꯔꯐꯨꯜ ꯑꯣꯏꯈ꯭ꯔꯕ ꯃꯤꯁꯥꯏꯜꯅꯤ꯫ ꯑꯃꯨꯛ ꯐꯥꯎ ꯎꯗ꯭ꯔꯤ ꯍꯥꯏ ꯃꯈꯣꯏꯒꯤ ꯍꯧꯖꯤꯛꯀꯤ ꯇꯦꯍꯔꯥꯟ ꯇꯥꯏꯝꯁ, ꯃꯈꯣꯏꯒꯤ ꯑꯗꯨꯗ ꯃꯈꯣꯏꯒꯤ ꯏꯊꯣꯔꯛꯏꯗꯣ, ꯁꯤꯒꯨꯝꯕ ꯑꯁꯃꯥꯟ ꯃꯊꯛꯁꯤꯗ ꯑꯃꯨꯛ ꯐꯥꯎ ꯎꯗ꯭ꯔꯤꯁꯤꯅꯤ ꯃꯈꯣꯏꯅ ꯉꯁꯥꯏ ꯇꯦꯁ ꯇꯧꯕꯒꯤꯗꯣ꯫ ꯑꯗꯨꯒ ꯂꯣꯏꯅꯅ ꯏꯔꯥꯟꯒꯤ ꯇꯔꯞꯇ ꯍꯥꯏꯔꯤꯁꯤꯅ, ꯀꯔꯤꯒꯨꯝꯕ ꯏꯔꯥꯟꯒꯤ ꯃꯊꯛꯇ ꯀꯩꯅꯣꯝ ꯇꯧꯔꯛꯑꯗꯤ, ꯑꯩꯈꯣꯏꯒꯤ ꯂꯥꯟ ꯇꯧꯔꯛꯄ ꯇꯥꯔꯒꯗꯤ ꯃꯑꯣꯡ ꯃꯑꯣꯡꯒꯤ ꯍꯊꯤꯌꯥꯔꯅ ꯖꯋꯥꯕ ꯄꯤꯅꯤ ꯁꯤꯅꯤ ꯏꯔꯥꯟꯅ ꯍꯥꯏꯔꯤꯁꯦ꯫ ꯑꯗꯨ ꯏꯔꯥꯟꯁꯨ ꯍꯧꯖꯤꯛ ꯂꯣꯏꯅꯃꯛ ꯂꯩꯔꯤꯕ ꯃꯨꯁꯂꯤꯝ ꯀꯟꯇ꯭ꯔꯤ ꯃꯈꯩꯁꯦ ꯂꯣꯏꯅ ꯍꯟꯗꯛꯀꯤ, ꯋꯥꯂꯩꯀꯨꯝ ꯁꯂꯥꯝ, ꯍꯟꯗꯛꯀꯤ ꯀꯇꯔꯗ ꯁ꯭ꯇ꯭ꯔꯥꯏꯛ ꯇꯧꯕꯁꯤ ꯂꯣꯏꯅꯁꯦ ꯑꯃꯠꯇ ꯑꯣꯏꯈ꯭ꯔꯦ, ꯑꯃꯐꯥꯎ ꯂꯥꯞꯅꯈꯤꯗ꯭ꯔꯦ꯫ ꯑꯁꯤꯅ ꯃꯔꯝ ꯑꯣꯏꯔꯒ ꯏꯖꯔꯥꯌꯦꯜꯁꯦ ꯀꯤꯔꯕ ꯍꯧꯖꯤꯛꯇꯤ, ꯀꯤꯔꯤꯕꯅꯦꯕ꯫ ꯃꯁꯥꯏ ꯃꯅꯨꯡꯗꯁꯨ ꯄ꯭ꯔꯣꯇꯦꯁ ꯇꯧꯔꯦꯕ, ꯇꯦꯜ ꯑꯕꯤꯕꯇ ꯑꯃ ꯑꯃꯗ ꯌꯥꯝ ꯀꯟꯅ ꯄ꯭ꯔꯣꯇꯦꯁ ꯇꯧꯔꯦꯕ꯫ ꯑꯗꯩ ꯌꯨꯔꯣꯞ ꯀꯟꯇ꯭ꯔꯤꯔꯣꯝꯗꯁꯨ ꯌꯥꯝ ꯀꯟꯅ ꯄ꯭ꯔꯣꯇꯦꯁ ꯇꯧꯔꯤ꯫ ꯑꯗꯩꯗꯤ 142ꯗꯩ 145 ꯌꯧꯁꯤꯜꯂꯛꯂꯦ ꯍꯧꯖꯤꯛꯀꯤ ꯚꯣꯇꯤꯡ ꯄꯤꯕꯁꯦ ꯑꯩꯈꯣꯏꯒꯤ ꯐꯤꯂꯤꯁꯇꯤꯟꯕꯨ ꯁ꯭ꯇꯦꯠ ꯗꯤꯀ꯭ꯂꯦꯌꯔ ꯇꯧꯕꯒꯤ꯫ ꯑꯗꯨꯃꯩꯗꯨꯁꯨ ꯍꯦꯟꯖꯜꯂꯛꯄꯅꯦ, ꯃꯑꯣꯡ ꯃꯑꯣꯡꯗꯩ ꯄ꯭ꯔꯦꯁꯔꯁꯦ ꯅꯦꯇꯟꯌꯥꯍꯨꯒꯤ ꯃꯊꯛꯇ꯫ ꯑꯗꯩꯗꯤ ꯁꯣꯝꯗ ꯒꯥꯖꯥ ꯃꯅꯨꯡꯗ ꯂꯩꯔꯤꯕ ꯑꯜ ꯀꯥꯁꯤꯝ ꯑꯣꯏꯒꯦꯔꯥ, ꯍꯃꯥꯁ ꯑꯣꯏꯒꯦꯔꯥ, ꯑꯗꯨꯒꯤ ꯇꯔꯞꯇꯒꯤꯁꯨ ꯑꯦꯝꯕꯨꯁ ꯇꯧꯔꯒ ꯃꯈꯣꯏꯒꯤ ꯃꯔꯀꯥꯕꯥ ꯑꯣꯏꯒꯦꯔꯥ, ꯃꯤ ꯑꯣꯏꯒꯦꯔꯥ, ꯁ꯭ꯅꯥꯏꯄꯔꯅ ꯊꯣꯝꯊꯕ ꯑꯣꯏꯒꯦꯔꯥ, ꯑꯁꯤꯒꯨꯝꯕ ꯃꯌꯥꯝꯁꯨ ꯊꯣꯛꯂꯛꯄꯗ ꯅꯦꯇꯟꯌꯥꯍꯨꯁꯨ ꯃꯊꯣꯡ ꯑꯃ ꯅꯥꯏꯗ꯭ꯔꯦ꯫ ꯑꯗꯨꯒꯤ ꯃꯊꯛꯇ ꯑꯔꯣꯏ ꯍꯦꯟꯅ ꯄ꯭ꯔꯦꯁꯔ ꯑꯣꯏꯅꯤꯡꯉꯥꯏ ꯍꯥꯏꯕ ꯍꯧꯖꯤꯛ ꯃꯁꯔꯒꯤ ꯇꯔꯞꯇꯒꯤ ꯆꯪꯁꯤꯜꯂꯛꯏꯕ ꯍꯥꯏ꯫ ꯅꯥꯇꯣ ꯁꯦꯝꯈ꯭ꯔꯦ, ꯑꯦꯝ.ꯗꯤ. ꯔꯤꯌꯥꯖꯨꯗꯤꯟ ꯅꯥꯇꯣ ꯁꯦꯝꯃꯦ, ꯅꯥꯇꯣꯅꯤ ꯍꯧꯖꯤꯛꯀꯤ ꯍꯥꯏ꯫ ꯍꯧꯖꯤꯛꯀꯤ ꯁꯥꯎꯗꯤ ꯑꯔꯕ ꯑꯃꯁꯨꯡ ꯄꯥꯀꯤꯁꯇꯥꯟ ꯍꯥꯏ ꯅꯥꯇꯣꯅꯤ꯫ ꯑꯁꯤ ꯂꯣꯏꯅꯃꯛ ꯍꯥꯏꯈ꯭ꯔꯕꯅꯤ꯫ ꯅꯍꯥꯟ ꯑꯣ.ꯑꯥꯏ.ꯁꯤꯒꯤ ꯃꯈꯣꯏꯒꯤ ꯃꯤꯇꯤꯡꯗꯨꯗꯁꯨ ꯍꯥꯏꯗꯣꯛꯈ꯭ꯔꯦ, ꯀꯔꯤꯒꯨꯝꯕ ꯂꯩꯔꯤꯕ ꯒꯜꯐꯁꯤꯗ ꯏꯁꯂꯥꯃꯤꯛ ꯀꯟꯇ꯭ꯔꯤ ꯃꯈꯩꯁꯤꯒꯤ ꯃꯊꯛꯇ, ꯃꯨꯁꯂꯤꯝ ꯀꯟꯇ꯭ꯔꯤ ꯃꯈꯩꯁꯤꯒꯤ ꯀꯔꯤꯒꯨꯝꯕ ꯀꯅꯥꯒꯨꯝꯕ ꯃꯨꯁꯂꯤꯝ ꯀꯟꯇ꯭ꯔꯤ ꯑꯃꯒꯤ ꯃꯊꯛꯇ ꯑꯦꯇꯦꯛ ꯇꯧꯔꯛꯄ ꯇꯥꯔꯒꯗꯤ ꯑꯩꯈꯣꯏ ꯂꯣꯏꯅꯃꯛꯇ ꯑꯦꯇꯦꯛ ꯇꯧꯔꯤꯕꯅꯤ ꯍꯥꯏꯅ ꯂꯧꯒꯅꯤ ꯍꯥꯏꯈ꯭ꯔꯕꯅꯦꯕ꯫ ꯃꯗꯨꯃꯛꯄꯨ ꯍꯥꯏꯈꯤꯕꯒꯤ ꯃꯇꯨꯡꯗꯁꯨ ꯏꯝꯄꯣꯔꯇꯦꯟ ꯑꯣꯏꯕ ꯑꯗꯨꯗ ꯂꯦꯕꯅꯟꯁꯨ ꯌꯥꯎꯔꯤꯕꯅꯤ꯫ ꯂꯦꯕꯅꯟꯗ ꯍꯧꯖꯤꯛ ꯏꯖꯔꯥꯌꯦꯜꯒꯤ ꯇꯔꯞꯇ ꯑꯃꯨꯛꯀ ꯗ꯭ꯔꯣꯟ ꯑꯦꯇꯦꯛ ꯇꯧꯔꯤꯁꯦ, ꯑꯁꯤꯗꯁꯨ ꯃꯈꯣꯏ ꯑꯃꯨꯛꯀ ꯇꯨꯃꯤꯟꯅ ꯂꯩꯔꯦ꯫ ꯂꯦꯕꯅꯟꯗ ꯍꯧꯖꯤꯛ ꯏꯖꯔꯥꯌꯦꯜꯒꯤ ꯇꯔꯞꯇꯒꯤ ꯉꯁꯤ ꯃꯤ ꯃꯉꯥꯅꯤ, ꯃꯤ ꯃꯉꯥꯁꯤꯗ ꯑꯉꯥꯡ ꯑꯍꯨꯝ ꯌꯥꯎꯔꯤꯕꯅꯤ, ꯑꯗꯨꯒꯁꯨ ꯇꯨꯃꯤꯟ ꯂꯩꯔꯦ ꯍꯥꯏꯕ꯫ ꯑꯗꯨ ꯑꯣꯏꯔꯗꯤ ꯃꯈꯣꯏꯒꯤ ꯅꯦꯇꯣꯁꯤ ꯐꯨꯜ ꯑꯦꯛꯇꯤꯞꯁꯤ ꯑꯣꯏꯗ꯭ꯔꯦ ꯍꯥꯏꯅ ꯑꯩ ꯂꯧꯏ꯫ ꯃꯈꯣꯏꯒꯤ ꯑꯣ.ꯑꯥꯏ.ꯁꯤꯒꯤ ꯃꯤꯇꯤꯡꯗ ꯍꯥꯏꯅꯈꯤꯕ, ꯑꯗꯩꯗꯤ ꯃꯈꯣꯏꯒꯤ ꯖꯦꯅꯔꯦꯜ ꯃꯤꯇꯤꯡꯗ ꯍꯥꯏꯅꯈꯤꯕ ꯑꯁꯤ ꯄꯨꯝꯅꯃꯛꯀꯤ ꯋꯥꯐꯝꯗꯨꯗ ꯃꯈꯣꯏ ꯀꯨꯝꯊꯗ꯭ꯔꯦ ꯍꯥꯏꯕ ꯍꯧꯖꯤꯛ ꯐꯥꯎ꯫ ꯀꯔꯤꯒꯤ ꯍꯥꯏꯗꯤ ꯂꯦꯕꯅꯟ ꯍꯧꯖꯤꯛ ꯏꯖꯔꯥꯌꯦꯜꯒꯤ ꯇꯔꯞꯇ ꯁ꯭ꯇ꯭ꯔꯥꯏꯛ ꯇꯧꯏ꯫ ꯑꯗꯨꯗꯒꯤ ꯑꯍꯥꯟꯕꯅꯤ ꯑꯃꯨꯛꯀ ꯒꯥꯖꯥ ꯃꯅꯨꯡꯗꯒꯤ ꯏꯖꯔꯥꯌꯦꯜ ꯇꯝꯅ ꯑꯃꯨꯛꯀ ꯔꯣꯀꯦꯠ꯫ ꯑꯗꯨ ꯑꯣꯏꯔꯗꯤ ꯃꯅꯨꯡꯗ ꯂꯩꯔꯤꯕ ꯍꯃꯥꯁ ꯑꯣꯏꯒꯦꯔꯥ, ꯑꯜ ꯀꯥꯁꯤꯝ ꯑꯣꯏꯒꯦꯔꯥ, ꯑꯦꯛꯇꯤꯞ ꯑꯣꯏꯔꯦ ꯍꯥꯏꯕ ꯃꯈꯣꯏꯁꯦ꯫ ꯃꯈꯣꯏꯗꯒꯤ ꯍꯧꯖꯤꯛ ꯐꯥꯎꯕ ꯃꯤꯁꯥꯏꯜ ꯀꯥꯞꯄꯗꯤ, ꯔꯣꯀꯦꯠ ꯀꯥꯞꯂꯗꯤ ꯑꯦꯛꯇꯤꯞꯅꯦ ꯃꯈꯣꯏꯁꯦ ꯍꯧꯖꯤꯛꯁꯨ꯫ ꯑꯃꯐꯥꯎ ꯁꯤꯗ꯭ꯔꯦ ꯍꯥꯏꯕ꯫ ꯑꯗꯨꯒꯤ ꯃꯊꯛꯇ ꯉꯔꯥꯡꯒꯤ ꯄꯥꯎ ꯑꯃꯈꯛꯇ ꯑꯩꯅ ꯇꯥꯕꯅꯤ, ꯑꯔꯣ ꯍꯦꯟꯅ ꯃꯈꯣꯏꯁꯦ ꯃꯤ ꯔꯤꯀ꯭ꯔꯨꯠ ꯇꯧꯗꯅ ꯑꯔꯣ ꯂꯧꯈ꯭ꯔꯦ ꯁꯤꯅꯤ ꯑꯌꯥꯝꯕ꯫ ꯑꯜ ꯀꯥꯁꯤꯝꯗ ꯑꯔꯣ ꯍꯦꯟꯅ ꯃꯤꯁꯦ ꯂꯧꯁꯤꯟꯈ꯭ꯔꯦ ꯁꯤꯅ꯫ ꯑꯗꯣ ꯍꯧꯖꯤꯛꯀꯤ ꯌꯥꯝꯅ ꯏꯝꯄꯣꯔꯇꯦꯟ ꯑꯞꯗꯦꯠ ꯍꯥꯏꯕꯕꯨ ꯉꯁꯥꯏꯒꯤ ꯃꯁꯔ ꯕꯣꯔꯗꯔꯗ ꯑꯣꯏꯔꯛꯏꯁꯦ, ꯁꯤꯅꯥꯏ ꯍꯥꯏꯔꯤꯁꯤꯗ ꯍꯧꯖꯤꯛꯀꯤ ꯂꯣꯏꯅꯃꯛ ꯆꯪꯁꯤꯜꯂꯛꯏꯁꯦ꯫ ꯑꯩꯅ ꯋꯥꯠꯁꯑꯞꯇ ꯉꯁꯥꯏ ꯚꯤꯗꯤꯑꯣꯁꯨ ꯊꯥꯈꯤꯕꯅꯤ, ꯃꯌꯥꯝ ꯑꯗꯨꯝ ꯌꯦꯡꯁꯤꯟꯕꯤꯌꯨ꯫ ꯋꯥꯠꯁꯑꯞꯇ ꯌꯥꯎ ꯃꯈꯩ, ꯌꯥꯔꯤ ꯃꯈꯩ ꯈꯪꯗ ꯃꯈꯩꯁꯨ ꯁꯤꯌꯔ ꯇꯧꯅꯕ ꯅꯈꯣꯏ ꯋꯥꯠꯁꯑꯞꯇꯨꯗ ꯑꯗꯨꯝ ꯒ꯭ꯔꯨꯞꯇꯨꯗ ꯁꯤꯌꯔ ꯇꯧꯊꯣꯛꯄꯤꯌꯨ꯫ ꯐꯤꯂꯤꯁꯇꯤꯟꯕꯨ ꯅꯨꯡꯁꯤꯕ, ꯐꯤꯂꯤꯁꯇꯤꯟꯕꯨ ꯁꯞꯄꯣꯔꯠ ꯇꯧꯕ ꯃꯈꯩꯒꯤꯗꯃꯛꯇ꯫ ꯇꯌꯥꯡꯒꯤ ꯅꯨꯡꯉꯥꯏꯔꯤ, ꯍꯦꯜꯂꯣ, ꯅꯨꯡꯉꯥꯏꯔꯤ ꯕ꯭ꯔꯗꯔ꯫ ꯑꯗꯨ ꯈꯔ ꯁꯞꯄꯣꯔꯠ, ꯈꯔ ꯁꯤꯌꯔ ꯇꯧꯊꯣꯛꯄꯤꯌꯨ꯫ ꯑꯗꯨꯒꯤ ꯚꯤꯗꯤꯑꯣꯗꯣ ꯑꯗꯨꯃꯛ ꯑꯣꯏꯔꯤꯕꯅꯤ ꯍꯧꯖꯤꯛ꯫ ꯃꯁꯔ ꯕꯣꯔꯗꯔ ꯍꯥꯏꯗꯣ ꯑꯗꯨꯃꯛ ꯑꯣꯏꯔꯤꯕꯅꯤ꯫ ꯑꯗꯨ ꯏꯖꯔꯥꯌꯦꯜꯅ ꯈꯥꯁ ꯈꯜꯂꯤꯁꯤꯅꯕꯨ ꯃꯥꯒꯤ ꯄ꯭ꯂꯦꯅꯤꯡꯁꯤꯅ ꯀꯔꯤꯅꯣ ꯍꯥꯏꯕꯗ, ꯍꯧꯖꯤꯛꯀꯤ ꯁꯥꯎꯠ, ꯀꯩꯅꯣꯝꯗꯒꯤ, ꯁꯦꯟꯇ꯭ꯔꯦꯜꯗ ꯑꯣꯏꯒꯦꯔꯥ, ꯏꯁꯇꯩ ꯑꯣꯏꯒꯦꯔꯥ, ꯈꯥꯟ ꯌꯨꯅꯨꯁꯇꯩ ꯑꯣꯏꯒꯦꯔꯥ, ꯑꯁꯤ ꯄꯨꯝꯅꯃꯛꯁꯤ ꯏꯟꯊꯣꯛꯂꯒ ꯁꯥꯎꯠ ꯂꯣꯝꯗ ꯏꯟꯁꯤꯜꯂꯒ ꯑꯀꯜꯕꯅ ꯍꯦꯛꯇ ꯃꯁꯔꯁꯤꯗ ꯏꯟꯁꯤꯟꯈꯤꯅꯤ ꯁꯤꯅ꯫ ꯃꯁꯔꯅ ꯑꯗꯨꯗ ꯍꯥꯏꯔꯛꯈ꯭ꯔꯤꯁꯤ ꯁꯤꯅꯤ꯫ ꯑꯗꯨ ꯑꯣꯏꯕ ꯌꯥꯔꯣꯏ ꯁꯤꯅꯤ꯫ ꯋꯥꯂꯩꯀꯨꯝ ꯑꯁꯂꯥꯝ꯫ ꯌꯨ.ꯑꯦꯟ.ꯁꯤ. ꯆꯥꯒꯣꯔꯅꯤ, ꯀꯂꯥꯝ ꯆꯦꯁꯝ꯫ ꯋꯥ ꯄꯨꯝꯅꯃꯛ ꯊꯣꯛꯄꯁꯤ ꯃꯁꯤꯒꯤ ꯃꯤꯅꯥꯏꯁꯤꯅ ꯊꯣꯛꯍꯟꯕꯅꯤ꯫ ꯃꯁꯤꯒꯤ ꯃꯤꯅꯥꯏ ꯃꯁꯤꯅ ꯍꯦꯛ ꯆꯪꯈ꯭ꯔꯕ ꯕꯔꯕꯥꯠ ꯑꯣꯏꯈ꯭ꯔꯕꯅꯤ꯫ ꯌꯨ.ꯑꯦꯟꯅ ꯍꯦꯛ ꯈꯣꯡ ꯊꯥꯡꯖꯤꯜꯈꯤꯕ ꯃꯐꯝꯗꯣ ꯕꯔꯕꯥꯠꯅꯤ꯫ ꯌꯨ.ꯑꯦꯟꯅ ꯈꯣꯡ ꯊꯥꯡꯖꯤꯜꯈꯤꯕ ꯃꯐꯝꯗꯣ ꯄꯨꯔꯥ ꯕꯔꯕꯥꯠ ꯑꯣꯏꯔꯝꯅꯤ꯫ ꯁꯖꯅ, ꯑꯩꯒꯤ ꯏꯆꯥ ꯅꯨꯄꯥ ꯑꯃ ꯅꯍꯥꯛꯀꯤ ꯅꯅꯥꯛꯇ ꯂꯥꯛꯍꯟꯅꯤꯡꯉꯤ, ꯑꯩꯁꯨ ꯎꯄꯥꯏ ꯂꯩꯇꯦ꯫ ꯀꯔꯝꯅ? ꯁꯖꯤꯅꯥ, ꯑꯗꯨ ꯁꯨꯝ ꯇꯧꯔꯣ, ꯗꯤꯜꯂꯤ ꯕꯣꯝꯕꯦꯗ ꯄꯥꯁꯄꯣꯔꯠꯇꯨ ꯁꯥꯔꯒ ꯊꯥꯗꯣꯛꯄꯤꯔꯛꯂꯣ, ꯑꯗꯨꯒ ꯑꯗꯣꯝꯗꯩ ꯂꯥꯏꯟ ꯇꯧꯔꯒ ꯃꯈꯥ ꯇꯥꯕꯗꯨꯗꯤ ꯑꯩꯈꯣꯏꯅ ꯑꯐ ꯐꯠꯇꯕꯗꯨꯗꯤ ꯑꯗꯨꯝ ꯇꯥꯛꯄꯤꯔꯛꯑꯒꯦ, ꯑꯗꯨ ꯁꯔ ꯎꯄꯥꯏ ꯂꯩꯇꯦ꯫ ꯗꯤꯜꯂꯤꯔꯣꯝꯗ, ꯗꯤꯜꯂꯤꯗ ꯅꯠꯇꯦ, ꯕꯣꯝꯕꯦꯗꯅꯤ ꯑꯩꯈꯣꯏꯒꯤ ꯈꯀꯥꯁꯤꯡ, ꯑꯩꯈꯣꯏꯒꯤ ꯏꯌꯥꯝꯕꯁꯤꯡ ꯂꯩꯔꯤꯗꯣ, ꯑꯗꯨꯒꯤ ꯅꯝꯕꯔꯗꯨ ꯄꯤꯔꯛꯑꯣ ꯍꯥꯏꯔꯁꯨ ꯑꯩ ꯄꯤꯖꯔꯛꯀꯦ꯫ ꯑꯗꯨꯒ ꯀꯣꯟꯇꯦꯛ ꯇꯧꯔꯒ ꯑꯗꯣꯝꯗ ꯊꯥꯖꯤꯟꯕꯤꯔꯛꯑꯣ, ꯑꯗꯨꯒ ꯂꯥꯏꯟ ꯑꯃ ꯇꯧꯁꯦ꯫ ꯍꯧꯖꯤꯛ ꯌꯥꯝ ꯁꯥꯊꯤꯅ ꯃꯅꯤꯄꯨꯔꯒꯤ ꯌꯥꯝ ꯁꯥꯊꯤꯅ ꯍꯧꯖꯤꯛꯀꯤ ꯕꯣꯝꯕꯦꯒꯤ ꯑꯩꯈꯣꯏꯒꯤ ꯏꯌꯥꯝꯕꯁꯤꯡ, ꯇꯥ ꯊꯣꯏꯕ, ꯃꯥꯗ꯭ꯔꯦ ꯇꯥ ꯊꯣꯏ, ꯃꯈꯣꯏꯒꯤꯗꯤ ꯌꯥꯝ ꯁꯥꯊꯤꯅ ꯃꯅꯤꯄꯨꯔ ꯃꯆꯥ ꯃꯉꯥ ꯇꯔꯨꯛ ꯂꯩꯍꯧꯋꯤ ꯍꯥꯏꯕ, ꯁꯥꯎꯗꯤ ꯂꯥꯛꯄꯒꯤꯅꯦ꯫ ꯑꯗꯨ ꯑꯩꯅ ꯍꯧꯖꯤꯛ ꯂꯥꯛꯄ ꯃꯤꯑꯣꯏꯁꯤꯗ ꯍꯪꯕꯅꯦꯕ, ꯃꯉꯥ ꯇꯔꯨꯛ ꯂꯩꯍꯧꯋꯤ ꯍꯥꯏꯅ ꯍꯥꯏꯌꯦꯕ꯫ ꯂꯣꯏ ꯂꯥꯛꯀꯗꯧꯔꯤꯕꯅꯤ, ꯑꯗꯨ ꯃꯁꯥ ꯃꯁꯥꯅ ꯊꯣꯛꯅꯔꯛꯏꯕꯅꯤ, ꯂꯣꯏꯅ ꯂꯥꯏꯟ ꯇꯧꯔꯒ ꯅꯝꯕꯔꯗꯨꯒ ꯄꯥꯎ ꯐꯥꯎꯅꯔꯒ ꯂꯣꯏ ꯂꯥꯛꯏꯕꯅꯦꯕ꯫ ꯑꯗꯨꯝ ꯇꯧꯗꯅ ꯂꯥꯛꯅꯕ ꯇꯧꯁꯤ꯫ ꯑꯗꯨ ꯁꯔ ꯎꯄꯥꯏ ꯂꯩꯇꯦ ꯑꯩꯈꯣꯏꯒꯤꯁꯨ꯫ ꯑꯩꯈꯣꯏꯅ ꯁꯤꯗꯩ ꯇꯥꯛꯄꯤꯔꯛꯄ ꯈꯣꯠꯄꯤꯔꯛꯄ ꯈꯛꯇꯅꯤ ꯑꯩꯈꯣꯏꯒꯤ꯫ ꯈꯔꯗꯤ ꯑꯩꯈꯣꯏꯅ ꯚꯤꯖꯥꯁꯨ ꯄꯤꯔꯤꯕ ꯅꯠꯇꯦ꯫ ꯅꯍꯥꯛꯀꯤ ꯑꯉꯥꯡꯗꯨꯅ ꯂꯥꯛꯂꯒ ꯏꯟꯇꯔꯚ꯭ꯌꯨ ꯐꯝꯃꯨꯔꯒ, ꯋꯥꯂꯩꯀꯨꯝ ꯑꯁꯂꯥꯝ, ꯏꯟꯇꯔꯚ꯭ꯌꯨ ꯐꯝꯃꯨꯔꯒ ꯃꯗꯨꯒ ꯃꯍꯥꯛꯀꯤ ꯀꯝꯄꯅꯤ ꯑꯃ ꯑꯃ ꯗꯤꯇꯦꯜꯁꯇꯣ ꯁꯣꯝꯗꯒꯤ ꯑꯩꯈꯣꯏꯅ, "ꯑꯦ, ꯀꯝꯄꯅꯤꯁꯤ ꯐꯩ, ꯂꯥꯛꯄ ꯌꯥꯅꯤ, ꯃꯥꯒꯤ ꯔꯨꯜ ꯔꯦꯒꯨꯂꯦꯁꯟ ꯐꯩ, ꯃꯇꯝ ꯆꯥꯅ ꯇꯣꯂꯣꯞ ꯄꯤꯊꯣꯛꯏ", ꯑꯗꯨ ꯑꯇꯥꯗꯨ ꯑꯩꯈꯣꯏꯅ ꯍꯥꯏꯔꯒ ꯑꯗꯨꯝ ꯂꯥꯛꯅꯔꯤꯕꯅꯦꯕ ꯑꯌꯥꯝꯕꯗ꯫ ꯑꯗꯨꯅꯤ ꯃꯇꯦꯡꯁꯦ, ꯀꯩꯅꯣ, ꯁꯖꯤꯅꯥ꯫ ꯑꯗꯨꯝ ꯇꯧꯁꯦ, ꯑꯗꯨꯕꯨ ꯍꯦꯟꯕ ꯂꯩꯇꯦ꯫ ꯑꯗꯣ ꯍꯧꯖꯤꯛ ꯏꯖꯔꯥꯌꯦꯜꯅ ꯈꯜꯂꯤꯁꯤꯅꯕꯨ ꯑꯃꯨꯛꯀꯤꯗ ꯁꯤꯅꯥꯏ ꯁꯣꯝꯗ ꯍꯦꯛꯇ ꯏꯟꯖꯜꯈꯤꯅꯤ ꯁꯤꯅꯤ, ꯄꯨꯔꯥ ꯒꯥꯖꯥꯁꯦ ꯈꯥꯂꯤ ꯇꯧꯊꯣꯛꯀꯅꯤ ꯁꯤꯅꯤ, ꯑꯗꯨ ꯃꯣꯏꯅ ꯀꯕꯖꯥ ꯇꯧꯕ꯫ ꯑꯗꯨ ꯎꯔꯦ, ꯂꯣꯏꯅꯃꯛꯅꯁꯨ ꯎꯔꯦ, ꯃꯨꯁꯂꯤꯝ ꯀꯟꯇ꯭ꯔꯤ ꯄꯨꯝꯅꯃꯛꯁꯨ ꯎꯔꯦ꯫ ꯑꯗꯨꯅ ꯃꯔꯝ ꯑꯣꯏꯔꯒ ꯃꯁꯔꯁꯤꯒ ꯇꯥꯟꯅꯔꯒ ꯃꯁꯔꯒꯤ ꯉꯁꯥꯏꯒꯤ ꯐꯣꯔꯁ ꯑꯣꯏꯒꯦꯔꯥ, ꯏꯌꯥꯔ ꯗꯤꯐꯦꯟꯁ ꯑꯣꯏꯒꯦꯔꯥ, ꯇꯦꯡ ꯑꯣꯏꯒꯦꯔꯥ, ꯂꯣꯏꯅ ꯍꯧꯖꯤꯛ ꯁꯤꯅꯥꯏ ꯃꯁꯔ ꯄꯨꯔꯥ ꯈꯥꯂꯤꯅꯤ꯫ ꯁꯤꯅꯥꯏ ꯕꯣꯔꯗꯔꯁꯤꯗ, ꯔꯥꯐꯥ ꯕꯣꯔꯗꯔꯁꯤꯗ ꯂꯣꯏꯅ ꯄꯔꯦꯡ ꯑꯣꯏꯅ ꯑꯩꯈꯣꯏꯒꯤ ꯇꯝꯕꯨꯔ ꯈꯜꯂꯒ ꯍꯥꯟꯅꯒꯤ ꯔꯁꯨꯜꯒꯤ ꯖꯃꯥꯅꯥꯗ ꯃꯛꯀꯥ ꯖꯣꯏ ꯇꯧꯕꯒꯤ ꯃꯇꯝꯗꯨꯗ ꯂꯥꯛꯄꯗꯣ ꯈꯪꯉꯤꯕ꯭ꯔꯥꯅꯦ? ꯑꯂꯣꯏꯕꯒꯤ ꯃꯛꯀꯥ ꯖꯣꯏ ꯇꯧꯕꯒꯤ ꯂꯥꯛꯑꯒ ꯑꯍꯤꯡ ꯆꯨꯞꯄ ꯑꯃ ꯇꯝꯕꯨꯔ ꯈꯜꯂꯒ ꯂꯦꯛꯂꯒ ꯅꯣꯡꯉꯥꯜꯂꯒ ꯆꯪꯕꯗꯣ, ꯑꯗꯨꯒꯤ ꯃꯑꯣꯡꯗꯅꯤ ꯍꯧꯖꯤꯛ ꯂꯩꯈ꯭ꯔꯤꯁꯦ꯫ ꯁꯍꯥꯕꯥ ꯃꯈꯩꯅ ꯃꯇꯝꯗꯨꯗ ꯑꯗꯨꯒꯤ ꯃꯑꯣꯡꯗꯅꯤ ꯍꯧꯖꯤꯛ ꯃꯁꯔ ꯕꯣꯔꯗꯔꯗ ꯂꯩꯈ꯭ꯔꯤꯁꯦ꯫ ꯂꯣꯏꯅ ꯑꯜ ꯖꯖꯤꯔꯥꯗ ꯂꯣꯏꯅ ꯚꯤꯗꯤꯑꯣ ꯂꯥꯛꯄꯅꯤ, ꯏꯇꯥꯎꯁꯤꯡ꯫ ꯑꯗꯨ ꯖꯞ ꯇꯣꯡ ꯍꯥꯏꯔꯛꯄꯒꯁꯤ ꯄꯥꯏꯖꯜꯈꯤꯗꯧꯔꯤꯕꯅꯤ꯫ ꯄꯨꯔꯥ ꯁꯤꯗꯤ, ꯁꯤꯗꯕꯨ ꯂꯥꯟ ꯑꯣꯏꯅꯔꯕ ꯃꯁꯤꯔꯒ ꯄꯨꯔꯥ ꯐꯦꯁ ꯇꯨ ꯐꯦꯁ ꯌꯩꯅꯗꯧꯔꯤꯕꯅꯤ꯫ ꯄꯨꯔꯥ ꯐꯦꯁ ꯇꯨ ꯐꯦꯁ꯫ ꯑꯁꯤꯗ ꯑꯩꯅ ꯑꯩꯈꯣꯏ ꯃꯁꯔꯒꯤ ꯁꯨꯃꯤꯟꯅꯕ ꯃꯈꯣꯏꯗꯁꯨ ꯑꯩꯅ ꯍꯪꯉꯦꯕ, "ꯀꯩꯅꯣ ꯇꯧꯔꯤꯁꯦ?" ꯍꯥꯏꯅ꯫ ꯃꯥꯅ ꯍꯥꯏꯕ, "ꯁꯕꯔ ꯇꯧ, ꯈꯦꯂꯥ ꯌꯦꯡꯕ ꯐꯪꯒꯅꯤ" ꯍꯥꯏꯅ, "ꯀꯨꯝꯍꯩ ꯎꯕ ꯐꯪꯒꯅꯤ" ꯍꯥꯏꯅ ꯃꯥꯅ ꯍꯥꯏꯌꯦꯕ ꯑꯩꯉꯣꯟꯗ꯫ ꯀꯔꯤ ꯍꯥꯏꯗꯤ ꯃꯥꯁꯨ ꯃꯁꯔꯒꯤꯅꯤꯅ, ꯃꯁꯔꯒꯤ ꯍꯜꯆꯜꯗꯨ ꯇꯥꯕꯗꯨꯅꯕꯨ ꯃꯥꯁꯨ ꯑꯩꯉꯣꯟꯗ ꯄꯥꯎꯗꯨ ꯍꯥꯏꯔꯛꯏꯃꯤꯅ꯫ ꯑꯗꯨ ꯌꯥꯝ ꯁꯥꯊꯤꯅ, ꯃꯥꯅ ꯍꯥꯏꯔꯤꯁꯤꯅꯕꯨ ꯃꯁꯔ ꯃꯅꯨꯡꯗ ꯂꯩꯍꯧꯗ꯭ꯔꯦ ꯁꯤꯅꯤ꯫ ꯃꯁꯔꯒꯤ ꯂꯥꯟꯃꯤ ꯃꯈꯩꯁꯦ ꯂꯣꯏꯅ, ꯂꯣꯏꯅ ꯔꯦꯗꯤꯗ ꯂꯩꯔꯦ ꯁꯤꯅꯤ꯫ ꯑꯗꯨ ꯊꯣꯛ ꯃꯣꯛꯀꯤ ꯑꯗꯨꯝ ꯗꯦꯈꯥꯎꯗꯤ ꯇꯧꯔꯤꯕ꯭ꯔꯥ? ꯅꯈꯣꯏ ꯑꯁꯦꯡꯃꯛꯀꯤ ꯈꯨꯠ ꯊꯣꯛꯅꯗꯧꯔꯤꯕ꯭ꯔꯥ ꯃꯁꯔꯒ? ꯅꯈꯣꯏ ꯀꯔꯤꯅꯣ? ꯑꯁꯤꯁꯨ ꯃꯌꯥꯝ ꯌꯦꯡꯕ ꯇꯥꯏ꯫ ꯁꯦꯡꯅ ꯍꯥꯏꯕꯗ꯫ ꯏꯟꯁꯥ ꯑꯜꯂꯥ, ꯀꯂꯝ ꯆꯦꯁꯝ ꯍꯥꯏꯒꯦ, ꯁꯤꯒꯤ ꯂꯣꯏꯅꯃꯛꯇ ꯍꯦꯟꯅ ꯁꯤꯗ ꯏꯝꯄꯣꯔꯇꯦꯟ ꯑꯣꯏꯕ ꯄꯥꯎ ꯍꯥꯏꯕꯕꯨ ꯅꯈꯣꯏ ꯃꯌꯥꯝꯗꯤ ꯇꯥꯔꯝꯕꯁꯨ ꯌꯥꯏꯀꯣ꯫ ꯍꯧꯖꯤꯛꯇꯤ ꯈꯪꯗꯦ, ꯅꯍꯤꯗꯩ ꯈꯔꯅꯤ ꯃꯃꯥꯡꯗ ꯑꯣꯏꯕꯨ ꯑꯣꯏꯗꯣꯔꯤꯕ꯭ꯔꯣ ꯏꯖꯤꯞꯅ, ꯈꯪꯗꯦ, ꯏꯝꯔꯥꯟ ꯈꯥꯟ ꯑꯗꯨꯃꯛꯄꯨ ꯑꯣꯏꯕꯒꯤ ꯐꯤꯕꯝꯁꯤ ꯈꯔ ꯈꯔ ꯑꯣꯏ꯫ ꯑꯗꯨꯃꯛꯄꯨ ꯀꯔꯤꯒꯨꯝꯕ ꯁꯨꯝꯕꯨ ꯏꯖꯔꯥꯌꯦꯜꯒꯤ ꯇꯔꯞꯇꯒꯤ ꯑꯀꯜꯕꯅ ꯃꯁꯔꯗ ꯐꯤꯂꯤꯁꯇꯤꯅꯤ ꯃꯈꯩꯁꯦ ꯊꯥꯖꯤꯜꯒꯦ ꯍꯥꯏꯅ ꯇꯧꯔꯛꯄ ꯇꯥꯔꯒꯗꯤ ꯑꯣꯏꯔꯦ 100%꯫ ꯑꯗꯨ ꯑꯣꯏꯔꯗꯤ ꯑꯣꯏꯈ꯭ꯔꯦ꯫ ꯔꯥꯐꯥ ꯕꯣꯔꯗꯔ ꯍꯥꯡꯗꯣꯛꯇꯅ ꯑꯀꯜꯕꯅ ꯐꯤꯂꯤꯁꯇꯤꯅꯤ ꯃꯈꯩ ꯃꯁꯔ ꯂꯣꯝꯗ ꯏꯟꯖꯜꯒ ꯍꯧꯖꯤꯛꯀꯤ ꯁꯤꯅꯥꯏ ꯍꯥꯏꯔꯤꯁꯤꯗ ꯊꯝꯒꯦ ꯍꯥꯏꯔꯗꯤ ꯃꯈꯣꯏꯒꯤ ꯑꯦꯕ꯭ꯔꯥꯍꯥꯝ ꯑꯦꯀꯣꯔꯗ ꯑꯃ ꯑꯃ ꯃꯈꯣꯏ ꯁꯥꯏꯟ ꯇꯧꯅꯈꯤꯕꯗꯣ, ꯂꯥꯟ ꯇꯧꯅꯗꯕꯤ ꯑꯃ, ꯑꯗꯨ ꯀꯔꯛꯇꯨ ꯂꯣꯏ ꯆꯥꯏꯗꯅ ꯆꯠꯈ꯭ꯔꯦ꯫ ꯑꯗꯨ ꯑꯣꯏꯔꯗꯤ ꯂꯥꯟ ꯈꯨꯠ ꯊꯣꯛꯅꯔꯦ꯫ ꯍꯧꯖꯤꯛ ꯂꯣꯏꯅꯃꯛꯀꯤ ꯃꯤꯠꯌꯦꯡꯁꯤ ꯃꯁꯔꯗꯅꯤ꯫ ꯍꯧꯖꯤꯛ ꯂꯣꯏꯅꯃꯛꯀꯤ ꯃꯤꯠꯌꯦꯡꯁꯦ ꯃꯁꯔꯗꯅꯤ꯫ ꯑꯇꯩ ꯑꯇꯩ ꯏꯔꯥꯟ ꯇꯨꯔꯥꯟ ꯂꯣꯏꯅ ꯍꯧꯖꯤꯛ ꯂꯪꯖꯈ꯭ꯔꯦ꯫ ꯀꯔꯤꯒꯤ ꯍꯥꯏꯕꯗꯤ ꯍꯟꯗꯛ ꯃꯔꯛꯁꯤꯗ ꯉꯔꯥꯡꯗꯒꯤ ꯃꯁꯔꯒꯤ ꯇꯔꯞꯇꯒꯤ ꯇꯧꯔꯛꯏꯕ ꯈꯣꯡꯐꯝꯁꯦ ꯌꯥꯝꯅ ꯈꯨꯗꯣꯡ ꯆꯥꯕ ꯍꯥꯏꯕꯗꯨꯕꯨ ꯌꯥꯝꯅ ꯁꯥꯊꯤꯕ ꯈꯣꯡꯐꯝꯅꯦꯕ꯫ ꯂꯣꯏꯅ ꯆꯪꯁꯤꯜꯂꯛꯈ꯭ꯔꯤꯕꯅꯤ꯫ ꯇꯦꯡ ꯂꯥꯡ ꯑꯃ ꯑꯃ ꯂꯣꯏꯅ ꯂꯥꯟꯃꯤ, ꯏꯌꯥꯔ ꯗꯤꯐꯦꯟꯁ ꯐꯥꯎꯕ, ꯏꯌꯥꯔ ꯗꯤꯐꯦꯟꯁ ꯀꯔꯤ ꯃꯊꯧ ꯇꯥꯕꯅꯣꯕ ꯁꯦꯅꯥꯏꯗ? ꯏꯌꯥꯔ ꯗꯤꯐꯦꯟꯁ ꯐꯥꯎꯕ ꯊꯝꯈ꯭ꯔꯤꯕꯅꯤ꯫ ꯑꯗꯨ ꯑꯣꯏꯔꯗꯤ ꯏꯝꯄꯣꯔꯇꯦꯟ ꯂꯩꯌꯦꯕ, ꯏꯝꯄꯣꯔꯇꯦꯟ ꯂꯩꯌꯦꯕ꯫ ꯀꯔꯤꯒꯤ ꯍꯥꯏꯕꯗꯤ ꯁꯕꯔꯁꯦ, ꯃꯤꯒꯤ ꯁꯕꯔ ꯍꯥꯏꯕꯁꯦ, ꯁꯕꯔꯁꯤ ꯂꯣꯏꯁꯤꯜꯂꯛꯑꯗꯤ ꯃꯤꯁꯦ ꯁꯤꯕ ꯀꯤꯗꯕꯅꯤ꯫ ꯃꯤꯁꯤꯒꯤ ꯁꯕꯔ ꯍꯥꯏꯕꯁꯦ ꯂꯣꯏꯁꯤꯜꯂꯛꯑꯗꯤ ꯁꯤꯕ ꯀꯤꯗꯕꯅꯦꯕ꯫ ꯐꯤꯂꯤꯁꯇꯤꯅꯤ ꯃꯈꯩ ꯍꯥꯏ ꯁꯤꯕ ꯀꯤꯕꯤꯔꯦ ꯑꯃꯨꯛ꯫ ꯈꯨꯠꯂꯥꯏ ꯄꯥꯏꯕꯒꯤ ꯃꯃꯥꯡꯗꯨꯗꯁꯨ ꯅꯨꯡ ꯂꯪꯉꯦꯕ, ꯃꯩ ꯂꯪꯁꯤꯜꯂꯦꯕ꯫ ꯀꯔꯤꯒꯤꯅꯣ? ꯃꯈꯣꯏꯗ ꯁꯕꯔꯗꯨ ꯂꯣꯏꯈ꯭ꯔꯦ꯫ ꯑꯗꯨꯅ ꯁꯤꯕꯗꯨ ꯀꯤꯗ꯭ꯔꯤꯕ꯫ ꯁꯕꯔ ꯍꯥꯏꯕꯒꯤ ꯁꯕꯔꯗꯨ ꯂꯣꯏꯈ꯭ꯔꯦ꯫ ꯑꯉꯥꯡ ꯑꯄꯤꯛ ꯑꯄꯤꯛꯄ ꯃꯤꯔꯣꯜꯕꯤ, ꯊꯥ ꯑꯃꯇ ꯄꯣꯛꯄꯇꯅꯤ ꯉꯥꯏꯔꯤꯕ ꯑꯉꯥꯡ, ꯑꯗꯨꯒꯨꯝꯕ ꯐꯦꯃꯤꯂꯤꯒꯤ ꯐꯦꯃꯤꯂꯤ ꯇꯨꯝꯈꯤꯕ, ꯑꯁꯤꯒꯨꯝꯕꯁꯤ ꯎꯔꯕꯅꯤ ꯃꯈꯣꯏ꯫ ꯑꯗꯨ ꯀꯗꯥꯏꯗꯒꯤꯅꯣ ꯃꯈꯣꯏ? ꯑꯜꯂꯥꯅ ꯁꯕꯔꯕꯨ ꯉꯝꯍꯜꯂꯤ ꯃꯈꯣꯏꯕꯨ꯫ ꯃꯈꯣꯏ ꯃꯊꯛ ꯑꯩꯗ ꯇꯧꯔꯤꯕ ꯍꯦ ꯁꯕꯔꯕꯨ ꯉꯝꯍꯜꯂꯤ꯫ ꯑꯇꯩꯅ ꯁꯕꯔ ꯉꯝꯂꯣꯏ ꯃꯈꯣꯏꯅ ꯇꯧꯔꯤꯕ ꯑꯍꯨꯝ꯫ ꯁꯤꯃ ꯈꯪꯉꯨ꯫ ꯍꯧꯖꯤꯛ ꯋꯦꯁ ꯕꯦꯡꯗ ꯈꯖꯤꯛ ꯇꯤꯔꯝꯃꯤ꯫ ꯅꯥꯕꯂꯨꯁ, ꯑꯗꯩꯗꯤ ꯖꯩꯇꯨꯟ, ꯑꯗꯩꯗꯤ ꯀꯔꯤ ꯀꯔꯤꯅꯣ ꯃꯐꯝ, ꯍꯤꯕ꯭ꯔꯨꯟ, ꯑꯁꯤꯒꯨꯝꯕ ꯃꯐꯝ ꯀꯌꯥꯗꯒꯤꯅꯣ ꯐꯥꯗꯅ ꯄꯨꯔꯤꯕ, ꯅꯨꯃꯤꯠ ꯆꯨꯞꯄ ꯐꯥꯗꯅ ꯄꯨꯔꯤꯕꯅꯤ꯫ ꯅꯨꯃꯤꯠ ꯆꯨꯞꯄ ꯃꯈꯣꯏꯒꯤ ꯑꯆꯧ ꯑꯆꯧꯕ ꯃꯀꯣꯛ ꯆꯤꯡꯕ ꯀꯌꯥꯅꯣ ꯍꯠꯈ꯭ꯔꯤꯕ, ꯑꯗꯨꯁꯨ ꯁꯦꯇꯂꯔ ꯃꯈꯩꯅ꯫ ꯑꯗꯨꯒꯁꯨ ꯈꯥꯡꯗꯅ ꯏꯁꯥꯒꯤ ꯃꯐꯝ ꯊꯥꯔꯣꯏ ꯍꯥꯏꯅ ꯃꯨꯛꯇꯅ ꯂꯩꯔꯤꯕꯅꯤ꯫ ꯌꯦꯡꯈ꯭ꯔꯣ ꯑꯗꯨ ꯑꯣꯏꯔꯗꯤ꯫ ꯏꯖꯤꯞꯀ ꯇꯧꯅꯔꯗꯤ ꯑꯇꯩꯁꯨ ꯁꯣꯏꯗꯃꯛꯀꯤ ꯌꯥꯎꯔꯛꯂꯦ꯫ ꯏꯖꯤꯞꯅ ꯍꯧꯖꯤꯛ ꯂꯩꯇꯨꯝ ꯂꯪꯕꯗ ꯂꯣꯏꯅꯃꯛꯅ ꯑꯣꯟꯁꯤꯟꯗꯅ ꯂꯪꯂꯦ ꯏꯖꯔꯥꯌꯦꯜꯗ꯫ ꯑꯗꯨ ꯑꯣꯏꯔꯗꯤ ꯑꯆꯧꯕ ꯊꯧꯗꯣꯛ ꯑꯃ ꯊꯣꯛꯂꯦ꯫ ꯄꯥꯉꯜꯒꯤ ꯃꯑꯣꯡꯁꯦ ꯄꯦꯟꯕꯅꯤ, ꯀꯔꯤꯝꯇ ꯇꯧꯕ ꯉꯝꯃꯣꯏ꯫ ꯄꯥꯉꯜꯒꯤ ꯃꯑꯣꯡꯁꯦ ꯄꯦꯟꯕꯅꯤ, ꯀꯔꯤꯝꯇ ꯇꯧꯕ ꯉꯝꯂꯣꯏ ꯍꯥꯏꯔꯤꯁꯦ ꯑꯩ ꯈꯪꯗ꯭ꯔꯦ, MD ꯅꯍꯥꯛꯅ ꯍꯥꯏꯔꯤꯁꯦ꯫ ꯁꯤꯕꯕꯨꯗꯤ ꯃꯈꯣꯏꯒꯤ ꯀꯞ ꯂꯥꯎꯔꯤꯕ ꯍꯥꯏ ꯎꯔꯒ ꯀꯅꯥꯝꯇꯁꯨ, ꯑꯩꯃꯛꯁꯨ ꯐꯥꯎ ꯁꯤꯕ ꯀꯤꯗ꯭ꯔꯕꯅꯤ꯫ ꯃꯈꯣꯏꯅ ꯍꯧꯖꯤꯛꯀꯤ ꯇꯧꯔꯤꯕ ꯖꯨꯂꯨꯝ, ꯑꯉꯥꯡ ꯃꯌꯥꯝ ꯁꯨꯔꯨꯛꯇ ꯄꯤꯛꯄ ꯑꯉꯥꯡ ꯀꯐꯟ ꯐꯤꯅ ꯌꯣꯝꯁꯤꯜꯂꯒ ꯄꯨꯔꯤꯕ ꯑꯁꯤ ꯃꯌꯥꯏ ꯎꯔꯒ ꯁꯤꯕꯗꯨꯗꯤ ꯊꯝꯈꯣ, ꯀꯔꯤꯝꯇ ꯍꯦꯛ ꯀꯤꯗ꯭ꯔꯕꯅꯤ꯫ ꯑꯗꯨꯃꯛꯄꯨ ꯁꯤꯗꯒꯤ ꯀꯔꯤꯝꯇ ꯇꯧꯕ ꯌꯥꯔꯣꯏ ꯑꯩꯈꯣꯏꯅ꯫ ꯑꯩꯈꯣꯏꯅꯁꯨ ꯇꯧꯕ ꯌꯥꯔꯣꯏ, ꯅꯈꯣꯏꯅꯁꯨ ꯇꯧꯕ ꯌꯥꯔꯣꯏ꯫ ꯀꯔꯤꯒꯤ ꯍꯥꯏꯕꯗꯤ ꯁꯤꯗ ꯑꯩꯈꯣꯏꯅ ꯂꯩꯔꯤꯕ ꯃꯐꯝꯁꯤꯗ ꯃꯁꯖꯤꯗꯇ ꯏꯃꯥꯝ ꯑꯩꯈꯣꯏꯒꯤ ꯏꯔꯥꯏꯒꯤ ꯈꯨꯠꯕꯥꯗ ꯑꯍꯣꯝꯒꯤ ꯃꯔꯝꯗ ꯋꯥ ꯑꯃ ꯉꯥꯡꯕ ꯐꯥꯎꯕ ꯃꯇꯝꯗꯨꯗ ꯐꯥꯗꯅ ꯄꯨꯈꯤ꯫ ꯃꯇꯝꯗꯨꯗ ꯐꯥꯗꯅ ꯄꯨꯈꯤ꯫ ꯍꯧꯖꯤꯛꯇꯕꯨ ꯃꯥꯅ ꯈꯔ ꯈꯔ ꯉꯥꯡꯂꯛꯏꯁꯦ ꯀꯔꯤꯒꯤꯅꯣ? ꯍꯧꯖꯤꯛꯁꯨ ꯃꯥꯅ ꯀꯟꯗꯦꯝ ꯈꯛꯇꯅꯤ ꯇꯧꯔꯤꯁꯦ꯫ ꯍꯧꯖꯤꯛꯁꯨ ꯑꯩꯈꯣꯏꯅ ꯂꯩꯔꯤꯕ ꯃꯐꯝꯁꯤꯅꯅꯦ ꯀꯟꯗꯦꯝ ꯈꯛꯇꯅ ꯇꯧꯔꯤꯁꯦ꯫ ꯑꯀꯜꯕ ꯋꯥ ꯑꯃ ꯍꯥꯏꯗꯕ꯫ ꯃꯈꯣꯏ ꯅꯣꯔꯃꯦꯂꯥꯏꯁ ꯑꯣꯏꯅꯤꯡꯉꯦꯕ ꯏꯖꯔꯥꯌꯦꯜꯒ ꯍꯧꯖꯤꯛꯁꯨ꯫ ꯑꯩꯈꯣꯏꯅ ꯂꯩꯔꯤꯕ ꯃꯐꯝꯁꯦ ꯍꯧꯖꯤꯛꯁꯨ ꯏꯖꯔꯥꯌꯦꯜꯒ ꯅꯣꯔꯃꯦꯂꯥꯏꯁ ꯇꯧꯅꯤꯡꯉꯦꯕ꯫ ꯑꯐꯕ ꯂꯝꯕꯤꯗ ꯀꯥꯔꯣꯕꯥꯔ, ꯕꯤꯖꯤꯅꯦꯁ ꯑꯃ ꯑꯃ ꯇꯧꯅꯤꯡꯉꯦꯕ꯫ ꯏꯖꯔꯥꯌꯦꯜꯒꯤ ꯖꯦꯠ ꯐꯥꯏꯇꯔꯗ ꯊꯥꯎ ꯍꯥꯞꯄꯤꯕ ꯑꯩꯈꯣꯏꯅ ꯄꯤꯔꯒ ꯍꯥꯞꯄꯤꯕꯅꯦꯕ꯫ ꯌꯥꯈꯣꯏꯅ ꯍꯥꯏꯔꯗꯤ ꯑꯗꯨꯝ ꯒ꯭ꯌꯥꯟ ꯇꯥꯔꯣ ꯃꯌꯥꯝ꯫ ꯑꯩꯈꯣꯏꯅ ꯂꯩꯔꯤꯁꯤꯅ ꯄꯤꯔꯒ ꯃꯥꯏ ꯖꯦꯠ ꯍꯥꯏꯗ ꯊꯥꯎ ꯍꯥꯜꯂꯒ ꯃꯗꯨꯒ ꯄꯥꯏꯔꯒ ꯁ꯭ꯇ꯭ꯔꯥꯏꯛ ꯇꯧꯔꯤꯕꯅꯦꯕ꯫ ꯂꯦꯕꯅꯟꯗ ꯑꯣꯏꯒꯦꯔꯥ, ꯏꯔꯥꯟꯗ ꯑꯣꯏꯒꯦꯔꯥ, ꯃꯗꯩꯗꯤ ꯒꯥꯖꯥꯗ ꯑꯣꯏꯒꯦꯔꯥ, ꯁꯤ ꯄꯨꯝꯅꯃꯛꯇ꯫ ꯑꯗꯨ ꯑꯣꯏꯔꯗꯤ ꯌꯦꯡꯈ꯭ꯔꯕ꯫ ꯗꯨꯕꯥꯏꯒ ꯀꯥꯔꯣꯕꯥꯔ ꯇꯧꯔꯦꯕ꯫ ꯂꯣꯏꯅꯃꯛꯀ ꯀꯥꯔꯣꯕꯥꯔ ꯇꯧꯔꯦꯕ꯫ ꯇꯧꯗꯕ ꯅꯠꯇꯕ ꯃꯈꯣꯏ꯫ ꯃꯆꯤꯟ ꯊꯤꯔꯤꯕꯅ ꯀꯟꯗꯦꯝ ꯈꯛꯇꯅ ꯃꯈꯣꯏꯅ ꯇꯧꯔꯤꯁꯦ꯫ ꯑꯗꯣ ꯍꯟꯗꯛꯇꯤ ꯀꯇꯔꯁꯤꯗ ꯁ꯭ꯇ꯭ꯔꯥꯏꯛ ꯇꯧꯔꯨꯕꯗꯩ ꯃꯈꯣꯏꯁꯨ ꯃꯃꯤꯠꯁꯦ ꯈꯤꯇꯪ ꯄꯥꯡꯊꯣꯔꯛꯂꯕ꯫ ꯀꯔꯤꯒꯗꯤ ꯐꯤꯕꯝꯁꯤ ꯆꯥꯔꯛꯇ꯭ꯔꯦ ꯍꯥꯏꯅ꯫ ꯃꯈꯣꯏꯒꯤ ꯉꯁꯥꯏꯒꯤ ꯅꯦꯇꯟꯌꯥꯍꯨꯅ ꯍꯥꯏꯈꯤꯕꯗꯣ, ꯒ꯭ꯔꯦꯇꯔ ꯏꯖꯔꯥꯌꯦꯜ, ꯑꯗꯨꯒꯤ ꯃꯑꯣꯡꯗ ꯂꯥꯛꯈ꯭ꯔꯕ꯫ ꯁꯣꯝꯗꯁꯨ ꯃꯆꯦꯠ, ꯁꯣꯝꯗꯁꯨ ꯁꯤꯔꯤꯌꯥꯗꯁꯨ ꯃꯐꯝ ꯀꯥꯕꯛ ꯑꯃ ꯂꯧꯁꯤꯟꯈ꯭ꯔꯦ꯫ ꯒꯣꯂꯥꯟ ꯍꯥꯏꯠ ꯂꯧꯁꯤꯜꯂꯦ, ꯑꯗꯨꯒꯤ ꯃꯊꯛꯇ ꯍꯥꯔꯃꯨꯟ ꯍꯥꯏꯕꯗꯨ ꯂꯧꯁꯤꯜꯂꯦ꯫ ꯃꯗꯩꯗꯤ ꯁꯣꯝꯗꯅꯕꯨ ꯂꯦꯕꯅꯟꯗ ꯍꯧꯖꯤꯛꯀꯤ ꯁꯥꯎꯠ ꯂꯦꯕꯅꯟꯁꯤ ꯀꯥꯕꯛ ꯑꯃ ꯃꯈꯣꯏꯅ ꯆꯪꯁꯤꯟꯗꯨꯅ ꯂꯩꯔꯤꯕꯅꯤ꯫ ꯑꯗꯨꯒꯤ ꯃꯊꯛꯇ ꯍꯧꯖꯤꯛ ꯇꯨꯔꯀꯤ ꯂꯥꯛꯀꯗꯧꯔꯤꯕꯅꯤꯅ, ꯇꯨꯔꯀꯤ ꯃꯇꯨꯡꯗ ꯑꯩꯈꯣꯏꯁꯤ ꯂꯥꯛꯀꯗꯧꯔꯤꯕꯅꯤ꯫ ꯑꯩꯈꯣꯏ ꯁꯤꯗꯁꯨ ꯂꯥꯛꯀꯗꯧꯔꯤꯕꯅꯦꯕ ꯃꯥ꯫ ꯑꯗꯨꯒꯤ ꯐꯤꯕꯝꯗꯅꯦꯕ꯫ ꯑꯗꯣ ꯍꯧꯖꯤꯛꯀꯤ ꯃꯇꯝꯁꯤꯗ ꯐꯥꯎ ꯃꯃꯤꯠ ꯄꯥꯡꯍꯧꯗ꯭ꯔꯗꯤ ꯂꯩꯔꯤꯕ ꯊꯪꯅꯕ ꯃꯈꯩꯁꯤꯅ ꯂꯣꯏꯅ ꯄꯣꯞꯂꯦ, ꯂꯣꯏꯅ ꯆꯥꯔꯦ꯫ ꯑꯗꯨꯒ ꯃꯁꯔ ꯂꯥꯏꯅ ꯈꯜꯒꯅꯨ, ꯃꯃꯥꯡꯗ ꯌꯥꯝ ꯁꯥꯊꯤꯅ ꯈꯨꯠ ꯊꯣꯛꯅꯈ꯭ꯔꯕꯅꯤ ꯏꯖꯔꯥꯌꯦꯜꯒ, ꯃꯁꯤꯡ ꯃꯈꯥ ꯂꯩꯇ ꯃꯈꯩ꯫ ꯀꯅꯥꯝꯇꯅ ꯃꯇꯨꯡꯁꯤꯗ ꯆꯣꯡꯊꯣꯛꯄꯤꯔꯛꯇꯕꯁꯤꯗ ꯇꯨꯃꯤꯟꯅ ꯂꯩꯈꯤꯕꯅꯤ ꯍꯟꯗꯛ ꯃꯇꯥꯡꯁꯤꯗ꯫ ꯃꯗꯨꯃꯛꯄꯨ ꯍꯧꯖꯤꯛ ꯏꯖꯔꯥꯌꯦꯜꯅ ꯁꯤꯜꯂꯛꯏꯕ ꯐꯤꯕꯝꯁꯦ, ꯖꯨꯂꯥꯅꯤꯗꯨꯗꯤ ꯃꯥꯏ ꯖꯨꯂꯤꯗꯅ ꯂꯩꯅꯤꯍꯦ꯫ ꯖꯨꯂꯥꯅꯤꯗꯨ ꯖꯨꯂꯤꯗꯅ ꯂꯩꯅꯦ꯫ ꯖꯨꯂꯥꯅꯤ ꯍꯥꯏ ꯄꯨꯔꯥ ꯏꯖꯔꯥꯌꯦꯜꯅ ꯐꯝꯍꯜꯂꯤꯕ ꯅꯥꯃꯤ ꯅꯈꯣꯏꯕꯨ ꯋꯥꯕꯨ ꯖꯤꯋꯥꯃꯤ꯫ ꯑꯍꯤ ꯅꯥꯄꯤꯠ ꯅꯥꯃꯦ ꯑꯍꯦ꯫ ꯑꯍꯤ ꯑꯆꯧꯕ ꯅꯥꯄꯤꯠ ꯅꯥꯃꯦ꯫ ꯁꯤꯗ ꯕꯁ ꯅꯈꯣꯏꯅ ꯌꯥꯒꯦ ꯌꯥꯎ, ꯌꯥꯔꯣꯏ ꯇꯧꯎ, ꯑꯩ ꯁꯥꯐ ꯋꯥ ꯍꯥꯏꯔꯝꯒꯦ꯫ ꯑꯆꯨꯝꯕ꯭ꯔꯥ ꯑꯁꯦꯡꯕ꯭ꯔꯥ, ꯒꯥꯖꯥꯒꯤꯗꯃꯛꯇ ꯂꯥꯟ ꯇꯧꯅꯔꯤꯁꯤ ꯍꯨꯇꯤ ꯑꯃꯁꯨꯡ ꯏꯔꯥꯟ ꯈꯛꯇꯅꯤ꯫ ꯍꯧꯖꯤꯛꯇ ꯍꯨꯇꯤꯅꯤ꯫ ꯍꯨꯇꯤ ꯈꯔ ꯍꯥꯏꯔꯤꯁꯦ ꯀꯔꯤꯝꯇ ꯂꯩꯖꯈꯤꯗ꯭ꯔꯕꯅꯤ꯫ ꯑꯣꯟꯊꯣꯛꯅ ꯄꯠ ꯄꯠ ꯇꯠꯄ ꯇꯜ ꯑꯀꯪꯕ ꯆꯥꯔꯒꯅꯤ ꯃꯈꯣꯏꯅ ꯂꯥꯟ ꯇꯧꯅꯔꯤꯕ ꯍꯥꯏ꯫ ꯇꯜ ꯑꯀꯪꯕ ꯆꯥꯔꯒ꯫ ꯈꯪꯉꯤꯕ꯭ꯔꯥ? ꯃꯈꯣꯏꯅ ꯗ꯭ꯔꯣꯟ, ꯃꯥꯗ꯭ꯔꯦ ꯍꯥꯏꯄꯔꯁꯣꯅꯤꯛ ꯃꯤꯁꯥꯏꯜ ꯑꯃꯃꯝ ꯀꯥꯞꯄꯤꯕ ꯍꯥꯏ꯫ ꯀꯅꯥꯝꯇꯒꯤ ꯃꯇꯦꯡ ꯐꯪꯗꯕꯤꯗ ꯏꯔꯥꯟꯅ ꯈꯔ ꯂꯣꯠꯅ ꯂꯣꯠꯅ, ꯆꯥꯎꯅ ꯏꯔꯥꯟꯅ ꯃꯇꯦꯡ ꯇꯧꯔꯛꯀꯅꯤꯗꯨꯁꯨ ꯍꯧꯖꯤꯛꯀꯤ ꯖꯨꯂꯥꯅꯤ ꯍꯥꯏꯕ ꯅꯥꯄꯤꯠ ꯍꯥꯏ ꯐꯝꯖꯤꯟꯈꯤꯗꯅ ꯑꯗꯨꯁꯨ ꯇꯧꯕ ꯉꯝꯗ꯭ꯔꯦ꯫ ꯃꯥꯗ꯭ꯔꯩꯗꯤ ꯂꯦꯕꯅꯟꯒꯤ ꯍꯤꯖꯕꯨꯜꯂꯥꯗ ꯑꯁꯜꯗ ꯈꯨꯠꯁꯨ ꯈꯨꯠꯂꯥꯏꯁꯦ ꯂꯩꯇ꯭ꯔ ꯃꯥꯜꯂꯦ ꯑꯩ ꯋꯥꯈꯜꯗ꯫ ꯂꯣꯏꯈ꯭ꯔ ꯃꯥꯜꯂꯦ ꯍꯤꯖꯕꯨꯜꯂꯥꯁꯦ꯫ ꯃꯥꯅ ꯇꯨꯃꯤꯟ ꯂꯩꯔꯤꯁꯦ꯫ ꯑꯩꯁꯨ ꯏꯔꯥꯟꯒꯤ ꯇꯔꯞꯇꯒꯤ ꯌꯥꯝꯅ ꯆꯥꯎꯅ ꯅꯍꯜ ꯅꯏꯝ ꯀꯥꯁꯤꯃꯤꯒꯤ ꯁ꯭ꯇꯦꯠꯃꯦꯟꯗꯨꯗ ꯀꯔꯤꯅꯣ ꯍꯥꯏꯕꯗꯨ ꯃꯌꯥꯝ ꯇꯥꯍꯧ꯫ ꯃꯥꯅ ꯍꯥꯏꯔꯤꯁꯤ, "ꯑꯩꯈꯣꯏ ꯑꯔꯕꯀꯤ ꯗꯨꯁꯃꯟ ꯅꯠꯇꯦ, ꯑꯩꯈꯣꯏꯒꯤ ꯗꯨꯁꯃꯟꯁꯤ ꯀꯅꯥꯅꯣ ꯍꯥꯏꯕꯗ ꯏꯖꯔꯥꯌꯦꯜꯁꯤꯅꯤ꯫ ꯌꯃꯟꯗ ꯍꯨꯇꯤ ꯑꯣꯏꯒꯦꯔꯥ, ꯍꯃꯥꯁ ꯑꯣꯏꯒꯦꯔꯥ, ꯃꯗꯩꯗꯤ ꯁꯣꯝꯗꯅ ꯍꯤꯖꯕꯨꯜꯂꯥ ꯑꯣꯏꯒꯦꯔꯥ, ꯑꯁꯤ ꯄꯨꯝꯅꯃꯛꯁꯤ, ꯏꯔꯥꯟ ꯑꯣꯏꯒꯦꯔꯥ, ꯑꯁꯤ ꯄꯨꯝꯅꯃꯛꯁꯤ ꯑꯔꯕꯀꯤ ꯗꯨꯁꯃꯟ ꯅꯠꯇꯦ꯫ ꯑꯩꯈꯣꯏꯅ ꯇꯧꯔꯤꯕ ꯄꯨꯝꯅꯃꯛꯁꯤ ꯏꯖꯔꯥꯌꯦꯜꯒꯤ ꯑꯦꯒꯦꯟꯁꯇꯅꯤ, ꯏꯖꯔꯥꯌꯦꯜꯒꯤꯒꯅꯤ ꯑꯩꯈꯣꯏꯒ ꯌꯦꯛꯅꯕꯁꯦ, ꯑꯩꯈꯣꯏꯕꯨꯁꯨ ꯂꯧꯁꯤꯜꯂꯨ" ꯍꯥꯏꯅ ꯐꯖꯅ ꯍꯥꯏꯔꯤꯕꯅꯤ꯫ ꯀꯩꯅꯣꯝꯒꯤ ꯇꯔꯞꯇ, ꯅꯏꯝ ꯀꯥꯁꯤꯃꯤꯒꯤ ꯇꯔꯞꯇꯒꯤ ꯔꯤꯌꯥꯗ, ꯁꯥꯎꯗꯤ ꯑꯔꯕꯇ ꯔꯤꯀ꯭ꯋꯦꯁ ꯇꯧꯔꯤꯕꯅꯤ꯫ "ꯑꯩꯈꯣꯏꯕꯨꯁꯨ ꯂꯧꯁꯤꯜꯂꯨ, ꯑꯗꯨꯒꯨꯝꯕ ꯅꯦꯇꯣ, ꯑꯗꯨꯒꯨꯝꯕ ꯒ꯭ꯔꯨꯞꯇꯨꯗ ꯑꯩꯈꯣꯏꯕꯨꯁꯨ ꯍꯥꯞꯆꯤꯜꯂꯨ" ꯍꯥꯏꯔꯗꯣ ꯃꯍꯨꯠ ꯂꯤꯡꯈ꯭ꯔꯕꯅꯤ꯫ ꯑꯩꯈꯣꯏꯅ ꯇꯧꯅꯔꯤꯁꯦ ꯏꯖꯔꯥꯌꯦꯜꯒꯤ ꯑꯦꯒꯦꯟꯁꯇꯅꯤ ꯍꯥꯏꯅ꯫ ꯑꯗꯨ ꯃꯥꯅ ꯌꯥꯕ ꯂꯩꯔꯒꯗꯤ ꯍꯥꯞꯆꯤꯟꯕꯤꯔꯛꯑꯕ꯫ ꯑꯗꯨ ꯑꯣꯏꯔꯗꯤ ꯃꯈꯣꯏꯁꯨ ꯏꯖꯔꯥꯌꯦꯜꯒ ꯕꯤꯖꯤꯅꯦꯁꯁꯦ ꯇꯧꯅꯤꯡꯉꯦꯕ, ꯏꯖꯔꯥꯌꯦꯜꯒꯤ ꯃꯃꯩꯁꯦ ꯄꯥꯏꯅꯤꯡꯉꯦꯕ, ꯈꯥꯎꯁꯦ ꯊꯥꯡꯅꯤꯡꯉꯦꯕ ꯃꯈꯣꯏ꯫ ꯁꯤ ꯌꯧꯁꯤꯜꯂꯛꯑ ꯐꯥꯎꯕ ꯏꯖꯔꯥꯌꯦꯜꯒꯤ ꯃꯃꯩ ꯊꯥꯡꯅꯤꯡꯉꯤꯕꯅꯤ ꯍꯧꯖꯤꯛ꯫ ꯑꯗꯨꯒ ꯀꯩꯅꯣꯝꯁꯤꯅ, ꯗꯣꯅꯥꯜꯗ ꯇ꯭ꯔꯝꯞꯁꯤꯅ ꯎꯕ ꯃꯤꯠꯌꯦꯡ ꯑꯃ ꯂꯩꯔꯕ, ꯅꯈꯣꯏ ꯁꯤ ꯑꯃ ꯈꯪꯉꯨ꯫ ꯃꯥꯅ ꯑꯐꯒꯥꯅꯤꯁꯇꯥꯟ ꯆꯠꯈ꯭ꯔꯤꯗꯨ ꯀꯔꯤꯒꯤꯅꯣ? ꯀꯔꯤ ꯍꯥꯏꯕꯗꯤ ꯏꯖꯔꯥꯌꯦꯜꯁꯤꯒꯤ ꯃꯤꯗꯜ ꯏꯁꯁꯤꯗ ꯃꯥꯅ ꯃꯨꯛꯇꯅ ꯂꯩꯔꯤꯁꯤ, ꯃꯤꯗꯜ ꯏꯁꯁꯤꯗ ꯃꯥꯅ ꯌꯦꯡꯕꯒꯤꯗꯃꯛꯇ ꯃꯨꯛꯇꯅ ꯂꯩꯔꯤꯁꯤ ꯏꯖꯔꯥꯌꯦꯜꯁꯤꯅ꯫ ꯏꯖꯔꯥꯌꯦꯜꯁꯦ ꯃꯥꯏ ꯃꯈꯨꯠꯇꯩ ꯅꯥꯟꯊꯣꯛꯄꯒꯨꯝ ꯇꯧꯔꯕ꯫ ꯑꯗꯨꯅ ꯃꯔꯝ ꯑꯣꯏꯔꯒ ꯃꯥꯅ ꯑꯍꯣꯝꯗ ꯑꯐꯒꯥꯅꯤꯁꯇꯥꯟ ꯂꯣꯝꯗ ꯑꯃꯨꯛꯀ ꯆꯠꯂꯤꯕꯅꯦꯕ, ꯑꯐꯒꯥꯅꯤꯁꯇꯥꯟꯒꯤ ꯕꯦꯁꯇꯣ ꯄꯤꯊꯣꯛꯑꯣ ꯍꯥꯏꯅ꯫ ꯑꯐꯒꯥꯅꯤꯁꯇꯥꯟꯒꯤ ꯕꯦꯁꯇꯨꯁꯨ ꯑꯍꯤꯡ ꯑꯃꯗ ꯊꯥꯗꯣꯛꯇꯨꯅ ꯆꯦꯜꯈ꯭ꯔꯤꯅꯤ꯫ ꯑꯗꯨꯁꯨ ꯁꯨꯄꯔ ꯄꯥꯋꯔ ꯀꯟꯇ꯭ꯔꯤ ꯑꯃ, ꯌꯦꯡꯕꯤꯈ꯭ꯔꯣ꯫ ꯑꯗꯨꯗ ꯂꯣꯏꯅꯃꯛꯇ ꯍꯦꯟꯅ ꯅꯨꯡꯉꯥꯏꯇꯕ ꯄꯥꯎ ꯑꯃꯒ, ꯑꯩꯈꯣꯏ ꯑꯁꯥꯝꯒꯤ ꯌꯥꯝꯅ ꯃꯃꯤꯡ ꯆꯠꯂꯕ ꯖꯨꯕꯤꯟ ꯒꯥꯔꯒ ꯍꯥꯏꯔꯤꯗꯣ, ꯑꯗꯨ ꯁꯤꯡꯒꯥꯄꯨꯔꯗ ꯃꯈꯣꯏꯒꯤ ꯏꯁꯤꯡ ꯃꯅꯨꯡꯗ ꯂꯨꯞꯑꯦꯒ ꯃꯈꯣꯏꯒꯤ ꯁꯥꯟꯅꯕꯤꯗꯣ ꯑꯗꯨꯗ ꯂꯩꯈꯤꯗ꯭ꯔꯦ꯫ ꯌꯥꯝꯅ, ꯌꯥꯝꯅ ꯀꯩꯅꯣꯝ ꯇꯧꯕ ꯃꯤꯅꯤ, ꯃꯤꯅꯗꯤ ꯈꯪꯗꯦ ꯃꯥꯏ ꯃꯒꯨꯟ꯫ ꯃꯍꯥꯛꯄꯨ ꯁꯤꯡꯒꯔꯅꯤ, ꯃꯍꯥꯛꯄꯨ ꯀꯩꯅꯣꯝꯅꯤ ꯍꯥꯏꯅ, ꯃꯍꯥꯛꯁꯦ ꯑꯆꯨꯝꯕ ꯉꯥꯡꯕ ꯃꯤ ꯑꯃꯅꯤ꯫ ꯑꯆꯨꯝꯕ ꯉꯥꯡꯕ ꯍꯥꯏꯕꯗꯤ ꯃꯌꯥꯝꯅ ꯈꯪꯂꯝꯕꯁꯨ ꯌꯥꯏꯀꯣ꯫ ꯑꯩꯈꯣꯏꯒꯤ ꯃꯨꯁꯜꯃꯥꯟꯒꯤ ꯍꯥꯟꯅ CAA ꯍꯥꯏꯕ꯭ꯔꯥ ꯀꯩꯅꯣ, ꯑꯃꯨꯛ ꯌꯥꯝ ꯀꯟꯅ ꯇꯧꯈꯤꯕꯅꯤ ꯄ꯭ꯔꯣꯇꯦꯁ ꯈꯔ꯫ ꯑꯗꯨꯗ ꯃꯀꯣꯛ ꯆꯤꯡꯅ ꯋꯥ ꯉꯥꯡꯈꯤꯕ ꯑꯁꯥꯝ ꯃꯅꯨꯡꯗ꯫ ꯑꯦꯛꯇꯤꯚꯤꯁ ꯅꯥꯕ ꯃꯈꯣꯏꯁꯦ ꯁꯣꯁꯦꯜꯗ ꯁꯔꯀꯥꯔꯒ ꯗꯥꯏꯔꯦꯛ ꯐꯦꯁ ꯇꯨ ꯐꯦꯁ ꯃꯨꯛꯅꯔꯤꯕꯅꯦꯕ꯫ ꯑꯗꯨꯒꯨꯝꯕ ꯃꯤꯑꯣꯏ ꯅꯥꯕ, ꯍꯛꯀꯤꯗꯃꯛꯇ ꯂꯔꯤꯅꯕ ꯉꯝꯕ ꯃꯤꯑꯣꯏ ꯅꯥꯕ꯫ ꯃꯤꯑꯣꯏ ꯈꯔ ꯅꯥꯄꯤꯠ ꯈꯔꯅ ꯈꯪꯗꯕ, ꯍꯤꯁꯇꯣꯔꯤ ꯈꯪꯗꯕ, ꯑꯗꯨ ꯄꯦꯄꯥ ꯄꯦꯄꯥ ꯇꯧꯈꯠꯂꯤ ꯐꯦꯁꯕꯨꯛꯇ꯫ ꯀꯩꯁꯨ ꯍꯦꯛ ꯈꯪꯈꯤꯗ꯭ꯔꯕ ꯄꯥꯡꯒꯜ, ꯄꯥꯡꯒꯜ ꯍꯥꯏꯒꯦ, ꯏꯁꯥꯃꯛꯁꯨ ꯄꯥꯡꯒꯜꯅꯤ꯫ ꯀꯩꯁꯨ ꯍꯦꯛ ꯈꯪꯈꯤꯗ꯭ꯔꯕ ꯃꯅꯨꯡ ꯃꯄꯥꯜ, ꯑꯗꯨꯒꯨꯝꯕꯗꯣ ꯑꯗꯨ ꯇꯧꯅꯔꯤꯕꯅꯤ꯫ ꯑꯗꯨꯅꯤ ꯍꯧꯖꯤꯛ ꯃꯌꯥꯝ ꯇꯔꯥ ꯌꯦꯡꯈꯤꯁꯤ, ꯏꯖꯤꯞꯀꯤ ꯇꯔꯞꯇꯒꯤ ꯀꯔꯤ ꯑꯞꯗꯦꯠ ꯂꯥꯛꯄꯅꯣ, ꯀꯔꯤꯒꯨꯝꯕ ꯑꯍꯦꯟ ꯑꯊꯣꯏ ꯂꯥꯛꯄꯅꯣ ꯍꯥꯏꯕꯗꯣ꯫ ꯆꯥꯔꯦ, ꯆꯥꯔꯦ, MD ꯐꯨꯔꯀꯥꯟ ꯆꯥꯔꯦ꯫ ꯑꯗꯨ ꯁꯣꯏꯗꯃꯛꯀꯤ ꯍꯔꯥꯎꯕ ꯄꯥꯎ ꯑꯃꯗꯤ ꯂꯥꯛꯀꯅꯤ ꯍꯥꯏꯅ ꯈꯜꯂꯤꯀꯣ꯫ ꯂꯥꯛꯆꯔꯁꯅꯨ, ꯏꯖꯤꯞꯅ ꯍꯧꯖꯤꯛ ꯀꯔꯤ ꯇꯧꯔꯛꯄꯅꯣ, ꯀꯔꯤ ꯇꯧꯔꯛꯂꯣꯏ, ꯑꯗꯨ ꯃꯌꯥꯝ ꯌꯦꯡꯁꯤ꯫ ꯑꯗꯨ ꯏꯔꯥꯟꯒꯤꯁꯨ ꯌꯥꯝꯅ ꯑꯆꯧꯕ ꯍꯧꯖꯤꯛꯀꯤ ꯀꯣꯟꯇꯤꯅꯦꯟꯇꯦꯜ ꯕꯦꯂꯤꯁꯇꯤꯛ ꯃꯤꯁꯥꯏꯜ ꯈꯔ ꯍꯥꯏꯔꯤꯁꯤ ꯌꯥꯝꯅ ꯆꯥꯎꯈ꯭ꯔꯕ ꯈꯨꯠꯁꯨ ꯈꯨꯠꯂꯥꯏꯅꯤ, ꯑꯗꯨꯁꯨ ꯇꯦꯁ ꯇꯧꯈ꯭ꯔꯦ꯫ ꯑꯗꯨ ꯃꯈꯥ ꯇꯥꯕ ꯀꯔꯤꯒꯨꯝꯕ ꯑꯞꯗꯦꯠ ꯂꯥꯛꯄ ꯀꯥꯟꯗ, ꯍꯧꯖꯤꯛ ꯑꯩꯒꯤ ꯅꯖꯔꯁꯦ ꯄꯨꯔꯥ ꯃꯁꯔꯗꯅꯤ, ꯏꯖꯤꯞꯇꯅꯤ꯫ ꯏꯖꯤꯞꯀꯤ ꯇꯔꯞꯇꯒꯤ ꯑꯦꯅꯤ ꯕꯌꯥꯟ ꯊꯣꯛꯂꯛꯄ, ꯏꯖꯤꯞꯀꯤ ꯇꯔꯞꯇꯒꯤ ꯍꯥꯏꯔꯤꯁꯤꯅꯕꯨ ꯀꯔꯤꯒꯨꯝꯕ ꯍꯔꯀꯠ ꯇꯧꯕ ꯇꯥꯔꯒꯗꯤ ꯕꯣꯔꯗꯔꯗ ꯑꯗꯨꯒꯤ ꯑꯟꯖꯥꯝ ꯌꯥꯝꯅ ꯐꯔꯣꯏ ꯁꯤꯅꯤ ꯏꯖꯤꯞꯀꯤ ꯇꯔꯞꯇꯒꯤ ꯍꯥꯏꯔꯤꯁꯦ ꯁꯤꯁꯤꯅ꯫ ꯑꯗꯨ ꯃꯈꯣꯏꯒꯤ ꯖꯦꯅꯔꯦꯜ ꯀꯌꯥ ꯑꯃꯁꯨ ꯁ꯭ꯇꯦꯠꯃꯦꯟ ꯄꯤ꯫ ꯑꯗꯨ ꯀꯔꯤꯒꯨꯝꯕ ꯊꯣꯛꯂꯛꯄ ꯀꯥꯟꯗ ꯑꯩꯅ ꯁꯣꯏꯗꯅꯃꯛꯀꯤ ꯑꯞꯗꯦꯠ ꯄꯤꯔꯛꯀꯅꯤ꯫ ꯃꯤꯅꯤꯠ 30 ꯌꯧꯈ꯭ꯔꯦ꯫ ꯉꯁꯤꯒꯤꯗꯤ ꯁ꯭ꯋꯥꯏꯁꯤꯗ ꯂꯣꯏꯖꯔꯒꯦ꯫ ꯁꯂꯥꯝ ꯑꯂꯩꯀꯨꯝ ꯑꯃꯁꯨꯡ ꯒꯨꯗ ꯅꯥꯏꯠ꯫